ꯃꯌꯥꯝꯕꯨ ꯋꯥꯔꯤ ꯇꯥꯃꯤꯟꯅꯁꯤ ꯆꯦꯅꯦꯜꯅ ꯇꯔꯥꯝꯅ ꯑꯣꯛꯆꯔꯤ꯫ ꯆꯠꯊꯖꯔꯛꯂꯤꯕ ꯋꯥꯔꯤ ꯄꯔꯤꯡ ꯑꯁꯤꯗ ꯉꯁꯤ ꯃꯌꯥꯝꯒꯤ ꯃꯐꯝꯗ ꯄꯨꯗꯨꯅ ꯂꯥꯛꯆꯔꯤꯕ ꯋꯥꯔꯤꯒꯤ ꯇꯥꯡꯀꯛ, ꯂꯩ ꯍꯦꯛꯄ꯫ ꯋꯥꯔꯤ ꯑꯁꯤ ꯂꯤꯖꯕꯗ ꯁꯣꯏꯈꯤ ꯂꯥꯟꯈꯤꯕ ꯌꯥꯎꯈꯤꯕ ꯊꯣꯛꯂꯕꯁꯨ ꯃꯌꯥꯝꯅ ꯉꯥꯛꯄꯤꯒꯅꯤ꯫ ꯃꯃꯥ ꯈꯝꯕꯕꯨ ꯄꯥꯒꯤ ꯄꯔꯦꯞ ꯐꯪꯅꯕ, ꯄꯨꯒꯤ ꯄꯨꯔꯦꯞ ꯌꯧꯅꯕ, ꯀꯦꯒꯦꯗ ꯃꯐꯝ ꯅꯥꯏꯍꯟꯒꯦ, ꯂꯩꯕꯥꯛꯅ ꯁꯛꯈꯪ ꯃꯥꯏꯈꯪꯅꯍꯜꯂꯒꯦ ꯄꯥꯏ ꯃꯅꯨꯡꯗ ꯈꯜꯂꯗꯨꯅ, ꯅꯣꯡꯃ ꯀꯦꯒꯦ ꯀꯪꯂꯥꯗ ꯑꯉꯝ ꯑꯊꯧ ꯐꯝꯅꯥꯏꯕ ꯁꯨꯅ ꯇꯤꯜꯂꯛꯂꯕ ꯃꯇꯝꯗ, ꯆꯥꯎꯕ ꯅꯣꯡꯊꯣꯟꯅ ꯃꯄꯨꯒꯤ ꯃꯥꯡꯗ ꯆꯪꯂꯛꯂꯒ ꯈꯨꯎ ꯂꯩꯗ ꯇꯥꯗꯨꯅ ꯅꯤꯡꯊꯧ ꯈꯨꯔꯨꯝꯖꯩ꯫ ꯀꯦꯒꯦ ꯅꯤꯡꯊꯧ ꯄꯨꯔꯤꯠꯂꯥꯏ, ꯉꯥꯉꯣꯏ ꯂꯩꯕꯥꯛ ꯃꯄꯨꯔꯦꯜ, ꯃꯄꯨꯒꯤ ꯈꯨꯌꯥꯈꯥꯗ ꯅꯅꯥꯏ ꯆꯥꯎꯕ ꯅꯣꯡꯊꯣꯟꯅ ꯏꯌꯥ ꯅꯄꯤ ꯆꯤꯛ ꯈꯨꯎ ꯂꯩꯗ ꯇꯥꯗꯨꯅ ꯈꯨꯕꯥꯛ ꯆꯥꯡꯖꯧ 10 ꯏꯗꯨ ꯀꯥꯏꯅ ꯂꯤꯁꯤꯡꯅ ꯆꯥꯡꯖꯧ ꯆꯦꯞꯅ ꯈꯨꯔꯨꯝꯖꯔꯤ꯫ ꯀꯦꯒꯦ ꯂꯩꯕꯥꯛ ꯂꯩꯆꯥꯎꯅꯕ, ꯃꯣꯏꯔꯥꯡ ꯉꯥꯍꯣꯡ ꯆꯥꯍꯣꯡꯅꯕ, ꯂꯩꯕꯥꯛ ꯅꯤꯡꯊꯧ ꯃꯔꯥ ꯇꯞꯅ ꯄꯥꯟꯅꯅꯕ ꯀꯨꯝꯁꯤꯒꯤ ꯆꯤꯉꯨ ꯊꯥꯡꯖꯤꯡ ꯍꯔꯥꯎꯕ ꯃꯇꯝ ꯑꯣꯏꯔꯛꯂꯦ, ꯍꯪꯒꯠꯂꯛꯂꯦ꯫ ꯆꯨꯝꯃꯤ ꯑꯉꯝꯕ, ꯅꯨꯃꯤꯠ ꯑꯆꯪꯕ ꯊꯕꯥꯟ ꯑꯐꯕ ꯌꯦꯡꯂꯒ ꯂꯩꯕꯥꯛꯀꯤ ꯅꯨꯡꯉꯥꯏ ꯌꯥꯏꯐꯅꯕꯒꯤꯗꯃꯛꯇ ꯍꯔꯥꯎꯒꯗꯕꯅꯤ꯫ ꯀꯨꯝꯁꯤꯗꯤ ꯀꯨꯝꯖꯜ ꯊꯥꯖꯤꯜꯂꯒ ꯅꯣꯡꯃꯗ ꯂꯣꯏꯅꯕ ꯍꯔꯥꯎꯁꯤ ꯍꯥꯏꯅ ꯃꯄꯨꯅ ꯇꯥꯛꯄꯤꯔꯦ꯫ ꯃꯗꯨꯅ ꯆꯨꯝꯒꯅꯤ ꯏꯅꯤꯡꯊꯧ꯫ ꯀꯥꯂꯦꯟ ꯊꯥꯒꯤ ꯍꯨꯝꯅꯤ ꯄꯥꯟꯕ ꯅꯤꯡꯊꯧꯀꯥꯕ ꯅꯨꯃꯤꯠ ꯑꯁꯤ ꯌꯥꯝꯅ ꯐꯩ ꯍꯥꯏꯅ ꯂꯩꯕꯥꯛꯀꯤ ꯑꯃꯥꯏꯕ ꯑꯃꯥꯏꯕꯤꯅ ꯇꯥꯛꯄꯤꯔꯦ꯫ ꯑꯗꯨꯅ ꯍꯌꯦꯡꯗꯒꯤ ꯆꯤꯡꯗ ꯀꯥꯗꯨꯅ ꯂꯩꯔꯥꯡ ꯍꯦꯛꯍꯟꯗꯕ ꯌꯥꯗ꯭ꯔꯦ꯫ ꯀꯨꯝꯁꯤꯒꯤ ꯏꯕꯨꯙꯧ ꯍꯔꯥꯎꯕꯁꯤꯗꯤ ꯃꯅꯥꯎ ꯏꯕꯨꯡꯉꯣꯒꯤ ꯈꯨꯟꯊꯛ ꯄꯅꯥ ꯑꯁꯤ ꯅꯣꯞꯍꯟꯕ ꯌꯥꯗꯦ꯫ ꯈꯨꯟꯈꯥꯒ ꯃꯥꯟꯅꯅꯕ ꯃꯌꯥꯝ ꯆꯪꯗꯨꯅ ꯁꯧꯒꯠꯄ ꯇꯥꯏ꯫ ꯂꯥꯏꯔꯣꯏ ꯍꯟꯖꯕ ꯑꯣꯏꯔꯤꯕ ꯑꯉꯣꯝ ꯑꯩꯈꯣꯏꯒꯤ ꯁꯥꯒꯩ ꯇꯥꯔꯤ ꯅꯥꯃꯣꯏ ꯖꯥꯝꯕꯁꯦ ꯑꯍꯜ ꯑꯣꯏꯃꯜꯂꯦ꯫ ꯃꯥꯅ ꯈꯨꯟꯊꯛꯀꯤ ꯄꯅꯥ ꯑꯣꯏꯕꯗꯒꯤ ꯅꯣꯡꯕꯥꯅ ꯈꯨꯟꯊꯛꯄꯨ ꯅꯝꯊꯗꯨꯅ ꯊꯝꯕꯅꯤ꯫ ꯀꯨꯝꯁꯤꯗꯤ ꯅꯤꯡꯊꯧꯒꯤ ꯈꯨꯟꯈꯥ ꯄꯅꯥꯒ ꯂꯝꯕꯥ ꯆꯥꯕ ꯃꯇꯤꯛ ꯃꯊꯧꯅꯥ ꯂꯩꯕ ꯅꯍꯥ ꯑꯣꯏꯕ ꯈꯨꯟꯊꯛ ꯃꯆꯥ ꯑꯃ ꯈꯜꯂꯒ ꯂꯥꯏꯔꯣꯏ ꯍꯟꯖꯕ ꯍꯥꯞꯁꯤ ꯍꯥꯏꯕꯕꯨ ꯋꯥꯉꯣ ꯅꯤꯡꯊꯧꯒꯤ ꯄꯥꯏꯃ ꯎꯜꯒꯣꯏꯅꯨꯡꯗ ꯀꯔꯤ ꯈꯟꯕꯤꯕꯒꯦ? ꯀꯦꯒꯦ ꯃꯆꯥ ꯀꯅꯥꯒꯨꯝꯕ ꯍꯥꯞꯄꯤꯅꯤꯡꯕ ꯂꯩꯕꯒꯦ?" ꯍꯪꯒꯠꯂꯛꯂꯦ ꯆꯥꯎꯕꯅ꯫ "ꯑꯩꯅ ꯍꯥꯞꯅꯤꯡꯕ ꯀꯅꯥꯁꯨ ꯂꯩꯇꯦ꯫ ꯅꯣꯡꯕꯥꯟꯒ ꯂꯝꯕꯥ ꯆꯥꯕ, ꯁꯃꯥꯟ ꯂꯦꯡꯃꯥꯟꯅꯕ ꯌꯦꯡꯂꯒ ꯀꯨꯝꯍꯩ ꯅꯨꯡꯉꯥꯏꯅꯕ ꯑꯉꯝꯕꯁꯤꯡꯅ ꯑꯗꯨꯝ ꯁꯤꯟꯕꯤꯌꯨ", ꯈꯨꯝꯗꯣꯔꯛꯂꯦ ꯃꯅꯥꯎ ꯏꯕꯨꯡꯉꯣꯁꯨ꯫ ꯃꯅꯥꯎ ꯏꯕꯨꯡꯉꯣꯒꯤ ꯃꯄꯨꯛꯅꯤꯡ ꯈꯪꯂꯕꯗ ꯂꯧꯁꯤꯡ ꯁꯤꯡꯕ ꯆꯥꯎꯕ ꯅꯣꯡꯊꯣꯟꯅ ꯃꯄꯨ ꯈꯨꯌꯥꯈꯥꯗ ꯆꯪꯁꯤꯟꯗꯨꯅ, "ꯅꯅꯥꯏꯕꯨ ꯂꯣꯏꯕ ꯏꯅꯤꯡꯊꯧ, ꯈꯨꯟꯈꯥꯒꯤ ꯂꯥꯏꯔꯣꯏ ꯍꯟꯖꯕꯗꯤ ꯅꯅꯥꯏ ꯅꯣꯡꯕꯥꯟꯅ ꯑꯣꯏꯔꯤ꯫ ꯍꯧꯖꯤꯛꯃꯛ ꯀꯦꯒꯦ ꯃꯣꯏꯔꯥꯡ ꯂꯩꯕꯥꯛꯇ ꯁꯃꯥꯡ ꯂꯦꯡꯃꯥꯟꯅꯕ ꯅꯣꯡꯕꯥꯟꯒ ꯂꯝꯕꯥ ꯄꯥꯕ ꯃꯇꯤꯛ ꯃꯄꯥ ꯆꯥꯕꯗꯤ ꯅꯣꯡꯌꯥꯏ ꯈꯝꯕꯅꯤ", ꯍꯪꯒꯠꯂꯛꯂꯦ꯫ ꯆꯥꯎꯕꯒꯤ ꯋꯥꯗꯨ ꯇꯥꯕꯗ ꯃꯄꯨ ꯃꯥꯁꯨ ꯄꯦꯟꯕꯤꯔꯕꯣꯏ, "ꯅꯇꯥꯎ ꯄꯨꯔꯦꯝꯕꯗꯨ ꯀꯔꯤ ꯐꯝꯗꯒꯤ ꯍꯥꯟꯅ ꯍꯧꯈꯤꯕꯒꯦ?" ꯍꯪꯂꯛꯂꯦ꯫ "ꯃꯄꯥ ꯏꯇꯥꯎ ꯄꯨꯔꯦꯝꯕꯁꯨ ꯂꯥꯏꯔꯣꯏ ꯍꯟꯖꯕ ꯐꯝꯅ ꯍꯥꯟꯅ ꯐꯝꯗꯝꯅꯤ꯫ ꯄꯥꯔꯤ ꯄꯨꯔꯤ ꯌꯦꯡꯂꯨꯔꯕꯁꯨ ꯅꯣꯡꯌꯥꯏ ꯈꯝꯕꯁꯨ ꯈꯨꯟꯊꯛꯀꯤ ꯂꯥꯏꯔꯣꯏ ꯍꯟꯖꯕ ꯍꯥꯞꯄꯗ ꯀꯔꯤꯁꯨ ꯑꯀꯥꯏꯕ ꯂꯩꯇꯦ", ꯍꯪꯒꯠꯂꯛꯄ ꯆꯥꯎꯕꯒꯤ ꯋꯥꯗꯨꯗ ꯑꯉꯝ ꯑꯊꯧ ꯃꯌꯥꯝꯅꯁꯨ ꯋꯥꯄꯥꯡꯗꯨꯅ ꯃꯗꯨꯅ ꯆꯨꯝꯒꯅꯤ ꯍꯥꯏꯅꯔꯛꯂꯦ꯫ ꯑꯉꯝ ꯑꯊꯧ ꯐꯝꯅꯥꯏꯕꯁꯤꯡꯒꯤ ꯋꯥꯗꯨ ꯇꯥꯔꯒ ꯂꯧꯁꯤꯡ ꯁꯤꯡꯕ ꯅꯤꯡꯊꯧꯅ, "ꯑꯩꯅ ꯄꯥꯝꯕꯁꯨ ꯃꯗꯨꯃꯛꯅꯤ", ꯇꯥꯛꯄꯤꯔꯛꯂꯦ꯫ ꯅꯨꯃꯤꯠ ꯑꯗꯨꯃꯛꯇꯗ ꯅꯣꯡꯌꯥꯏ ꯈꯝꯕꯕꯨ ꯈꯨꯟꯊꯛꯀꯤ ꯂꯥꯏꯔꯣꯏ ꯍꯟꯖꯕ ꯍꯥꯞꯂꯦ꯫ ꯆꯥꯎꯕꯒꯤ ꯈꯨꯖꯤꯜ ꯊꯧꯔꯥꯡꯗꯒꯤ ꯈꯝꯕ ꯅꯣꯡꯕꯥꯟ ꯑꯅꯤꯗꯨ ꯃꯇꯥꯎ ꯁꯥꯟꯅꯍꯜꯂꯦ, ꯅꯨꯡꯁꯤꯅꯅ ꯂꯦꯡꯒꯣꯟꯅꯍꯜꯂꯦ꯫ ꯉꯁꯤꯗꯒꯤ ꯍꯨꯝꯅꯤ ꯁꯨꯕ ꯅꯤꯡꯊꯧꯀꯥꯕ ꯅꯨꯃꯤꯠꯇ ꯆꯤꯉꯨ ꯊꯥꯡꯖꯤꯡ ꯍꯔꯥꯎꯒꯅꯤ꯫ ꯄꯥꯔꯤ ꯅꯣꯡꯕꯥꯟ, ꯏꯃꯥ ꯈꯝꯕ, ꯅꯈꯣꯏ ꯑꯅꯤꯅ ꯍꯌꯦꯡ ꯏꯅꯨꯡ ꯉꯥꯟꯕꯗꯒꯤ ꯆꯔꯥ ꯆꯥꯛꯉꯜ ꯆꯥꯔꯒ ꯂꯣꯏꯕꯤ ꯆꯤꯡꯗ ꯀꯥꯗꯨꯅ ꯁꯤꯡꯉꯦꯜ ꯂꯩꯔꯥꯡ ꯍꯦꯛꯂꯨꯔꯣ, ꯊꯧꯗꯥꯔꯛꯂꯤ꯫ ꯈꯝꯕ ꯅꯣꯡꯕꯥꯟ ꯑꯅꯤꯁꯨ ꯍꯌꯦꯡ ꯇꯔꯥ ꯆꯥꯛꯉꯜ ꯆꯥꯔꯒ ꯍꯨꯌꯥꯟꯄꯨꯡꯗ ꯎꯅꯁꯤ, ꯑꯍꯥꯟ ꯑꯍꯥꯟꯕ ꯉꯥꯏꯅꯁꯤ ꯂꯦꯞꯅꯔꯒ ꯃꯌꯨꯝ ꯃꯌꯨꯝꯗ ꯍꯟꯅꯈꯤ꯫ ꯈꯝꯕꯅ ꯃꯌꯨꯝ ꯍꯦꯛ ꯌꯧꯕꯗ ꯃꯆꯦꯝꯅ ꯉꯁꯤ ꯀꯪꯂꯥ ꯀꯥꯔꯨꯕꯗꯤ ꯀꯔꯤ ꯄꯥꯎ ꯂꯩꯕꯒꯦ ꯍꯪꯂꯛꯂꯕꯗ, "ꯏꯆꯦꯝꯍꯜ, ꯉꯁꯤꯗꯒꯤ ꯍꯨꯝꯅꯤ ꯁꯨꯕ ꯅꯨꯃꯤꯠꯇ ꯆꯤꯉꯨ ꯊꯥꯡꯖꯤꯡ ꯍꯔꯥꯎꯒꯅꯤ꯫ ꯃꯗꯨꯒꯤꯗꯃꯛꯇ ꯍꯥꯟꯅꯒꯤ ꯂꯥꯏꯔꯣꯏ ꯍꯟꯖꯕ ꯏꯌꯥꯝꯕ ꯇꯥꯔꯤ ꯅꯥꯃꯣꯏꯖꯥꯝꯕꯕꯨ ꯂꯧꯊꯣꯛꯂꯒ ꯅꯗꯨ ꯅꯤꯡꯊꯧꯕꯨ ꯈꯨꯟꯊꯛꯀꯤ ꯂꯥꯏꯔꯣꯏ ꯍꯟꯖꯕ ꯍꯥꯞꯄꯤꯔꯦ꯫ ꯍꯌꯦꯡ ꯑꯌꯨꯛ ꯑꯉꯟꯕꯗ ꯇꯔꯥ ꯆꯥꯛꯉꯜ ꯆꯥꯔꯒ ꯂꯣꯏꯕꯤ ꯆꯤꯡꯗ ꯀꯥꯗꯨꯅ ꯁꯤꯡꯉꯦꯜ ꯂꯩꯔꯥꯡ ꯍꯦꯛꯂꯨꯕ ꯇꯥꯔꯤ" ꯍꯥꯏꯔꯛꯄ ꯃꯗꯨ ꯅꯤꯡꯊꯧꯒꯤ ꯋꯥꯗꯨ ꯇꯥꯕꯗ ꯈꯝꯅꯨ ꯃꯊ꯭ꯋꯥꯏ ꯅꯨꯡꯉꯥꯏꯖꯩ꯫ ꯋꯥꯉꯣ ꯅꯤꯡꯊꯧ ꯆꯤꯡꯈꯨꯅꯍꯥ ꯇꯦꯜꯍꯩꯕꯅ ꯀꯪꯂꯥꯗꯒꯤ ꯀꯨꯝꯂꯛꯂꯒ ꯃꯃꯣꯝ ꯂꯥꯡꯂꯦꯟ ꯊꯣꯏꯕꯤ ꯀꯧꯊꯣꯛꯇꯨꯅ, "ꯏꯄꯥꯒꯤ ꯂꯥꯡꯂꯦꯟ ꯏꯕꯦꯝꯃ, ꯉꯁꯤꯗꯒꯤ ꯍꯨꯝꯅꯤ ꯁꯨꯕ ꯅꯤꯡꯊꯧꯀꯥꯕ ꯅꯨꯃꯤꯠꯇ ꯏꯕꯨꯙꯧ ꯊꯥꯡꯖꯤꯡ ꯍꯔꯥꯎꯕ ꯅꯪꯅꯅꯕ ꯍꯥꯟꯅꯒꯤ ꯂꯩꯔꯣꯏ ꯍꯟꯖꯕ ꯇꯥꯔꯤ ꯅꯥꯃꯣꯏ ꯖꯥꯝꯕꯗꯨ ꯂꯧꯊꯣꯛꯂꯒ ꯅꯣꯡꯌꯥꯏ ꯈꯝꯕꯕꯨ ꯏꯄꯥꯒꯤ ꯂꯩꯔꯣꯏ ꯍꯟꯖꯕ ꯍꯥꯞꯂꯦ꯫ ꯅꯣꯡꯕꯥꯟꯒ ꯂꯝꯕꯥ ꯄꯥꯕꯗ ꯃꯇꯤꯛ ꯃꯄꯥ ꯆꯥꯔꯕ ꯁꯃꯥꯟ ꯂꯦꯡꯃꯥꯟꯅꯕ ꯅꯣꯡꯌꯥꯏ ꯈꯝꯕꯅꯤ" ꯍꯥꯏꯔꯛꯄ ꯃꯄꯥꯒꯤ ꯋꯥꯗꯨ ꯇꯥꯕꯗ ꯊꯣꯏꯕꯤ ꯃꯥꯁꯨ ꯃꯄꯨꯛꯅꯤꯡ ꯄꯦꯟꯅ ꯍꯔꯥꯎꯖꯩ꯫ ꯃꯅꯥꯏ ꯁꯦꯅꯨꯒ ꯂꯣꯟꯅ ꯋꯥ ꯇꯥꯟꯅꯗꯨꯅ ꯃꯕꯨꯡꯉꯣ ꯇꯣꯟꯅ ꯂꯣꯏꯕꯤ ꯆꯤꯡꯗ ꯀꯥꯗꯨꯅ ꯁꯤꯡꯉꯦ ꯂꯩꯔꯥꯡ ꯍꯦꯛꯄ ꯆꯠꯄꯗ ꯄꯨꯅꯕ 10 ꯆꯌꯣꯝ ꯌꯣꯝꯗꯕ ꯌꯥꯗꯦ ꯈꯟꯅꯔꯗꯨꯅ ꯂꯣꯟꯅ ꯑꯦꯟꯁꯥꯡ ꯃꯊꯦꯜ ꯊꯣꯡꯅꯕ ꯊꯧꯔꯥꯡꯂꯦ꯫ ꯅꯣꯡꯉꯥꯜꯂꯒ ꯈꯝꯕꯅ 10 ꯆꯥꯛꯉꯜ ꯆꯥꯗꯨꯅ ꯆꯠꯀꯗꯕꯒꯤ ꯁꯦꯝ ꯁꯥꯗꯨꯅ ꯂꯩꯔꯤꯉꯩꯗ ꯃꯖꯥꯏꯕꯦꯝꯃ ꯊꯣꯏꯕꯤꯅ ꯃꯅꯥꯏ ꯁꯦꯅꯨꯒ ꯂꯥꯛꯂꯒ ꯑꯍꯤꯡ ꯆꯨꯞꯄ ꯍꯤꯞꯇꯕ ꯃꯈꯩ ꯂꯣꯟꯅ ꯊꯣꯡ ꯊꯥꯛꯇꯨꯅ ꯂꯥꯡꯖꯔꯤꯕ 10 ꯆꯌꯣꯝ ꯑꯗꯨ ꯈꯝꯕꯗ ꯁꯤꯟꯅꯔꯦ꯫ "ꯂꯥꯏꯒꯤ ꯂꯩ ꯍꯦꯛꯄꯗ ꯊꯋꯥꯏ ꯌꯥꯎꯅ ꯍꯦꯛꯄꯤꯌꯨ, ꯁꯤꯡꯉꯦꯜ ꯑꯍꯦꯟꯕ ꯂꯩꯔꯥꯡ ꯅꯤꯡꯊꯤꯕꯕꯨ ꯈꯜꯂꯒ ꯍꯦꯛꯄꯤꯔꯛꯎ" ꯍꯥꯏꯔꯝꯂꯒ ꯃꯄꯨ ꯃꯅꯥꯏ ꯍꯟꯈꯤ꯫ ꯑꯌꯨꯛ ꯑꯉꯟꯕꯗ ꯅꯣꯡꯕꯥꯟꯁꯨ ꯇꯥꯂꯣꯏ ꯃꯉꯥꯅ ꯏꯟꯁꯥꯡ ꯃꯊꯦꯜ ꯂꯥꯡꯗꯨꯅ ꯊꯣꯡꯕ 10 ꯆꯌꯣꯝ ꯄꯨꯗꯨꯅ ꯂꯩ ꯍꯦꯛꯄ ꯊꯣꯔꯛꯂꯦ꯫ ꯍꯥꯏꯅꯈꯤꯕ ꯃꯇꯨꯡ ꯏꯟꯅ ꯅꯣꯡꯕꯥꯟꯅ ꯍꯨꯌꯥꯟꯄꯨꯡꯗ ꯃꯇꯥꯎ ꯈꯝꯕ ꯉꯥꯏꯗꯨꯅ ꯂꯩꯔꯦ꯫ ꯈꯝꯕꯁꯨ ꯃꯆꯦꯝ ꯈꯨꯔꯨꯝꯂꯒ ꯃꯖꯥꯏꯕꯦꯝꯃꯅ ꯌꯣꯝꯂꯛꯄ 10 ꯆꯌꯣꯝꯗꯨ ꯄꯨꯔꯒ ꯂꯥꯛꯄꯗ ꯅꯣꯡꯕꯥꯟꯒ ꯊꯦꯡꯅꯔꯦ꯫ ꯀꯥꯡꯖꯩꯗ ꯅꯨꯡꯉꯥꯏꯈꯤꯗꯕ ꯃꯨꯛꯅꯥꯗ ꯋꯥꯔꯧꯈꯤꯕ ꯅꯣꯡꯕꯥꯟꯗꯣ ꯈꯝꯕꯕꯨ ꯈꯛ ꯀꯥꯎꯕ ꯂꯩꯈꯤꯗꯦ꯫ ꯃꯇꯝ ꯆꯥꯕꯗ ꯂꯃꯟ ꯁꯤꯡꯒꯦ ꯈꯟꯗꯨꯅ ꯂꯩꯔꯛꯄꯗꯨ ꯉꯁꯤ ꯂꯣꯏꯕꯤ ꯆꯤꯡꯗ ꯀꯥꯗꯨꯅ ꯂꯩ ꯍꯦꯛꯄ ꯆꯠꯄꯗ ꯃꯥꯒꯤ 10 ꯆꯌꯣꯝꯗꯨ ꯄꯨꯍꯟꯒꯦ ꯈꯜꯂꯛꯂꯦ꯫ "ꯏꯇꯥꯎ ꯏꯕꯨꯡꯉꯣ, ꯃꯃꯥꯡꯉꯩꯗꯒꯤ ꯏꯄꯥ ꯏꯄꯨꯁꯤꯡꯅ ꯆꯠꯅꯔꯛꯄ ꯆꯠꯅ ꯄꯊꯥꯞ, ꯄꯊꯥꯡ ꯄꯨꯊꯥꯡ ꯄꯨꯅꯔꯛꯄꯒꯤ ꯃꯇꯨꯡ ꯏꯟꯅ ꯈꯨꯟꯈꯥ ꯄꯅꯥꯒꯤ ꯄꯣꯠꯌꯣꯝ ꯈꯨꯟꯊꯛꯅ ꯄꯨꯅꯩ꯫ ꯈꯨꯟꯈꯥꯅ ꯅꯤꯡꯊꯧꯒꯤ ꯄꯅꯥꯅꯤ, ꯈꯨꯟꯊꯛꯅ ꯋꯥꯉꯣꯟ ꯅꯤꯡꯊꯧꯒꯤ ꯄꯅꯥꯅꯤ꯫ ꯃꯌꯥꯝꯕꯒꯤ ꯄꯣꯠ ꯃꯅꯥꯎꯅ ꯄꯨꯕꯁꯤ ꯂꯥꯏ ꯍꯥꯛꯇꯛꯇꯒꯤ ꯀꯥꯏꯗꯅ ꯍꯧꯖꯤꯛꯁꯨ ꯆꯠꯅꯔꯤꯕ ꯄꯊꯥꯞꯅꯤ꯫ ꯈꯨꯟꯈꯥ ꯑꯩꯒꯤ ꯆꯔꯥ ꯆꯌꯣꯝ ꯑꯁꯤ ꯏꯇꯥꯎꯅ ꯄꯨꯕ ꯇꯥꯔꯦ" ꯍꯥꯏꯔꯛꯄ ꯅꯣꯡꯕꯥꯟꯒꯤ ꯋꯥꯗꯨ ꯇꯥꯕꯗ ꯈꯝꯕ ꯌꯥꯅꯤꯡꯗꯦ꯫ "ꯅꯪꯁꯨ ꯑꯩꯁꯨ ꯄꯅꯥ ꯑꯃꯃꯝꯒꯤ ꯃꯀꯣꯛꯅꯤ꯫ ꯑꯃꯔꯣꯝꯗ ꯈꯜꯂꯨꯔꯒ ꯈꯨꯟꯊꯛ ꯑꯩꯅ ꯌꯦꯠꯅꯤ, ꯈꯨꯟꯈꯥ ꯅꯪꯅ ꯑꯣꯏꯅꯤ꯫ ꯃꯤ ꯑꯩꯈꯣꯏꯒꯤ ꯆꯠꯅꯔꯣꯜꯁꯨ ꯌꯦꯠꯅ ꯅꯨꯄꯥꯅꯤ, ꯑꯣꯏꯅ ꯅꯨꯄꯤꯅꯤ꯫ ꯅꯨꯄꯤ ꯅꯪꯒꯤ 10 ꯆꯌꯣꯝꯕꯨ ꯅꯨꯄꯥ ꯑꯩꯅ ꯀꯔꯤꯒꯤ ꯄꯨꯖꯔꯨꯅꯤ? ꯅꯪꯒꯤ ꯆꯌꯣꯝꯅ ꯅꯪ ꯄꯨꯖꯧ, ꯑꯩꯒꯤ ꯆꯌꯣꯝꯅ ꯑꯩ ꯄꯨꯖꯒꯦ" ꯍꯥꯏꯔꯝꯂꯒ ꯈꯝꯕ ꯁꯥꯎꯗꯨꯅ ꯅꯣꯡꯕꯥꯟꯒꯤ ꯃꯥꯡ ꯊꯥꯗꯨꯅ ꯆꯠꯈꯠꯂꯛꯂꯦ꯫ ꯏꯀꯥꯏꯕ ꯈꯪꯗꯕ ꯃꯤ ꯎꯁꯤꯠꯇꯕ ꯅꯣꯡꯕꯥꯟꯅꯤ꯫ ꯃꯃꯥꯡ ꯊꯥꯗꯨꯅ ꯆꯠꯂꯤꯕ ꯈꯝꯕꯒꯤ 10 ꯆꯥꯌꯣꯝ ꯌꯥꯜꯂꯤꯕ ꯆꯩꯒꯤ ꯃꯇꯣꯟꯗ ꯃꯥꯒꯤ 10 ꯆꯥꯌꯣꯝ ꯑꯗꯨ ꯌꯥꯟꯁꯤꯜꯂꯨꯔꯦ꯫ ꯈꯝꯕꯅ ꯁꯥꯎꯗꯨꯅ ꯆꯌꯣꯝ ꯌꯥꯟꯕ ꯆꯩ ꯑꯗꯨ ꯍꯥꯏꯕꯗ ꯅꯣꯡꯕꯥꯟꯒꯤ 10 ꯆꯥꯌꯣꯝꯗꯨ ꯂꯩꯕꯥꯛꯇ ꯇꯥꯗꯨꯅ ꯀꯥꯏꯔꯦ꯫ ꯅꯣꯡꯕꯥꯟꯅ 10 ꯆꯥꯌꯣꯝ ꯑꯗꯨ ꯅꯤꯡꯊꯤꯅ ꯁꯦꯝꯖꯤꯟꯗꯨꯅ ꯈꯨꯟꯒꯠꯂꯒ, "ꯏꯇꯥꯎ, ꯅꯪꯁꯤꯃ ꯁꯥꯎꯃꯜꯂꯤ, ꯐꯖꯃꯟꯗꯦ꯫ ꯄꯨꯔꯣꯏ ꯈꯜꯂꯕꯁꯨ ꯐꯖꯅ ꯑꯩꯉꯣꯟꯗ ꯄꯤꯕ ꯌꯥꯏꯅ꯫ ꯂꯩꯕꯥꯛꯇ ꯍꯦꯛꯇ ꯍꯨꯟꯕꯁꯤꯗꯤ ꯃꯔꯨꯞ ꯃꯥꯟꯗꯦ" ꯍꯥꯏꯔꯛꯂꯕꯗ ꯈꯝꯕꯅ, "ꯏꯇꯥꯎ ꯋꯥꯔꯧꯕꯤꯒꯅꯨ" ꯈꯨꯝꯖꯩ꯫ ꯈꯝꯕ ꯅꯣꯡꯕꯥꯟ ꯑꯅꯤꯅ ꯃꯩꯀꯥꯝꯕꯤ ꯂꯥꯜꯂꯒ ꯂꯥꯏꯒ ꯂꯝꯕꯦꯜ ꯂꯥꯛꯇꯨꯅ ꯂꯥꯏꯊꯦꯟ ꯌꯧꯔꯒ ꯇꯨꯔꯦꯜ ꯂꯨ ꯂꯥꯜꯂꯦ꯫ ꯊꯥꯡꯖꯤꯡ ꯆꯤꯡꯖꯥꯎ ꯀꯥꯗꯨꯅ ꯈꯥ ꯄꯥꯡꯅ ꯆꯠꯂꯒ ꯁꯪꯕ꯭ꯔꯩ ꯂꯣꯛ ꯌꯧꯔꯦ꯫ ꯃꯔꯤꯡꯒꯤ ꯄꯥꯝꯂꯧ ꯌꯧꯔꯕꯗ ꯄꯣꯡꯌꯥꯡꯂꯩ, ꯍꯥꯎꯔꯩ, ꯅꯨꯡꯒꯥꯔꯩꯅꯆꯤꯡꯕ ꯂꯩꯌꯥꯝ ꯁꯥꯠꯄꯗꯨ ꯎꯕꯗ ꯈꯝꯕꯅ ꯍꯔꯥꯎꯅ ꯆꯪꯁꯤꯟꯗꯨꯅ ꯂꯩ ꯍꯦꯛꯀꯦ ꯇꯧꯔꯛꯂꯕꯗ ꯅꯣꯡꯕꯥꯟꯅ ꯈꯥꯝꯂꯦ꯫ "ꯏꯇꯥꯎ, ꯃꯁꯤ ꯑꯩꯕꯨ ꯄꯣꯛꯄ ꯏꯄꯥꯅ ꯁꯦꯝꯂꯝꯕ ꯂꯩꯀꯣꯜꯅꯤ꯫ ꯑꯉꯣꯝ ꯑꯩꯈꯣꯏꯒꯤ ꯂꯩꯐꯝꯅꯤ꯫ ꯈꯨꯟꯈꯥꯅ ꯆꯍꯤ ꯈꯨꯗꯤꯡꯒꯤ ꯍꯦꯛꯂꯤꯕ ꯂꯩꯐꯝꯅꯤ꯫ ꯀꯨꯝꯁꯤꯗꯤ ꯂꯩꯕꯨ ꯏꯁꯥꯠ ꯁꯥꯠꯇꯦ, ꯍꯥꯀꯨꯝꯅ ꯍꯦꯜꯂꯤ" ꯍꯥꯏꯔꯛꯂꯦ꯫ "ꯏꯇꯥꯎꯒꯤ ꯂꯩꯐꯝ ꯑꯁꯤꯗꯒꯤ ꯑꯩꯁꯨ ꯂꯩ ꯈꯔ ꯍꯦꯛꯆꯒꯦ꯫ ꯐꯖꯕ ꯂꯩꯔꯥꯡ ꯃꯈꯩ ꯏꯇꯥꯎꯒꯤ ꯑꯣꯏꯕꯤꯌꯨ, ꯐꯖꯗꯕ ꯂꯩꯅ ꯑꯩꯒꯤ ꯑꯣꯏꯒꯦ꯫ ꯑꯩꯗꯤ ꯀꯨꯝꯁꯤꯗ ꯂꯩ ꯍꯦꯛꯄ ꯂꯥꯛꯄꯅꯤꯅ ꯂꯩ ꯁꯥꯠꯐꯝ ꯈꯪꯖꯗꯦ" ꯍꯥꯏꯖꯔꯛꯏ ꯈꯝꯕꯅ꯫ ꯑꯉꯣꯝꯒꯤ ꯂꯩꯐꯝꯗꯤ ꯂꯩꯃ ꯅꯤꯡꯊꯧꯅ ꯃꯁꯛ ꯈꯪꯕ ꯂꯩꯀꯣꯜꯅꯤ꯫ ꯍꯌꯦꯡ ꯂꯩ ꯂꯥꯡꯕꯗ ꯂꯩꯔꯥꯡ ꯂꯩꯁꯛ ꯃꯥꯟꯅꯩ ꯍꯥꯏꯔꯛꯀꯅꯤ ꯍꯥꯏꯖꯤꯟꯅꯗꯨꯅ ꯅꯣꯡꯕꯥꯟꯅ ꯈꯝꯕꯕꯨ ꯂꯩ ꯍꯦꯛꯍꯟꯗꯦ꯫ "ꯏꯇꯥꯎ ꯏꯕꯨꯡꯉꯣ, ꯈꯨꯟꯊꯛꯀꯤ ꯂꯩꯐꯝꯗꯤ ꯀꯗꯥꯏꯗ ꯂꯩꯕꯒꯦ?" ꯍꯪꯂꯛꯂꯕꯗ ꯄꯥꯏꯃ ꯄꯤꯕꯨꯛ ꯐꯠꯇꯕ ꯅꯣꯡꯕꯥꯟꯅ ꯑꯁꯣꯡꯕ ꯆꯤꯡꯂꯛ, ꯑꯁꯨꯛꯄ ꯆꯤꯡꯒꯣꯜ, ꯑꯋꯥꯡꯕ ꯂꯩ ꯁꯥꯠꯇꯕ ꯆꯤꯡꯖꯥꯎꯗ ꯇꯥꯛꯁꯤꯜꯂꯒ ꯄꯥꯝꯕ ꯀꯩꯒꯤ ꯃꯆꯤꯟꯖꯥꯛ ꯑꯣꯏꯍꯟꯒꯦ ꯈꯜꯂꯗꯨꯅ ꯂꯝꯂꯦꯟ ꯊꯥꯕꯤ ꯂꯣꯛꯇ ꯈꯨꯗꯣꯝꯕꯤ ꯊꯤꯟꯗꯨꯅ ꯇꯥꯛꯂꯦ꯫ ꯃꯇꯥꯎꯅ ꯇꯥꯛꯄ ꯃꯇꯨꯡ ꯏꯟꯅ ꯈꯝꯕꯅ ꯃꯣꯏꯔꯥꯡ ꯎꯌꯥꯟ ꯂꯝꯕꯤ ꯌꯦꯡꯂꯒ ꯑꯁꯣꯡꯕ ꯆꯤꯡꯂꯛ ꯑꯗꯨ ꯇꯝꯅ ꯂꯩ ꯍꯦꯛꯄ ꯀꯥꯈꯠꯂꯛꯂꯦ꯫ ꯎꯆꯦꯛ ꯋꯥꯌꯥꯒꯤ ꯃꯈꯣꯜ ꯇꯥꯕ ꯐꯪꯗ꯭ꯔꯕ, ꯆꯠꯅꯕ ꯂꯝꯕꯤꯁꯨ ꯂꯩꯇꯕ ꯑꯉꯝꯕ ꯆꯤꯡꯊꯛ, ꯑꯁꯣꯡꯕ ꯆꯤꯡꯂꯛ ꯑꯗꯨꯗ ꯈꯝꯕ ꯆꯠꯐꯝ ꯈꯪꯗꯗꯨꯅ ꯀꯛꯉꯥꯎꯅꯗꯨꯅ ꯂꯦꯞꯇꯨꯅ ꯂꯩꯔꯦ꯫ ꯄꯣꯛꯄꯗꯒꯤ ꯑꯃꯨꯛꯇ ꯆꯠꯇ꯭ꯔꯤꯕ ꯆꯤꯡꯂꯛ ꯑꯗꯨꯗ ꯃꯥꯏꯀꯩ ꯉꯥꯎꯗꯨꯅ ꯆꯠꯐꯝ ꯈꯪꯗꯅ ꯃꯊ꯭ꯋꯥꯏ ꯋꯥꯗꯨꯅ ꯂꯩꯔꯤꯕꯁꯤ ꯑꯌꯥꯡꯂꯩꯃ ꯄꯥꯟꯊꯣꯏꯕꯤꯅ ꯎꯕꯤꯔꯗꯨꯅ ꯈꯝꯕꯒꯤ ꯃꯃꯥꯡꯗ ꯆꯩꯁꯨ ꯄꯥꯏꯕꯤ ꯑꯍꯜ ꯑꯣꯏꯔꯕꯤ ꯁꯝꯄꯨꯕꯤ ꯍꯥꯎꯅꯨꯕꯤ ꯁꯥꯔꯒ ꯑꯊꯥꯞꯄꯗ ꯃꯃꯥꯡ ꯊꯥꯅ ꯆꯠꯄꯗꯨ ꯈꯝꯕꯅ ꯎꯔꯦ꯫ ꯈꯝꯕꯅ ꯑꯍꯜ ꯑꯣꯏꯔꯕꯤ ꯍꯥꯎꯅꯨꯕꯤ ꯑꯗꯨꯒꯤ ꯃꯇꯨꯡ ꯏꯟꯅ ꯆꯦꯟꯅ ꯆꯦꯟꯅ ꯇꯥꯟꯅꯔꯛꯄꯗꯨ ꯐꯪꯕ ꯁꯨꯛꯉꯝ ꯉꯝꯈꯤꯗꯦ꯫ ꯂꯥꯞꯇꯛꯅ ꯍꯥꯎꯅꯨꯕꯤꯒꯤ ꯃꯇꯨꯡ ꯏꯟꯗꯨꯅ ꯂꯦꯞꯇꯅ ꯂꯥꯛꯄꯗ ꯂꯤꯛꯂꯥꯏ ꯄꯨꯅꯦꯛ ꯂꯝꯒꯥꯂꯝ ꯊꯥꯡꯖꯤꯡ ꯅꯝꯂꯣꯟ ꯑꯋꯥꯡꯕ ꯀꯥꯡꯉꯣꯏ ꯈꯨꯝꯒꯣꯟ ꯃꯆꯤꯡꯂꯦꯟ ꯀꯥꯈꯠꯇꯨꯅ ꯆꯤꯡꯗꯣꯟ ꯂꯣꯝꯂꯦ꯫ ꯄꯥꯎꯊ ꯂꯝꯖꯥꯎ ꯌꯧꯕꯗ ꯃꯃꯥꯡꯗ ꯆꯠꯂꯝꯕ ꯍꯥꯎꯅꯨꯕꯤꯗꯨ ꯃꯐꯝ ꯏꯈꯪ ꯈꯪꯍꯧꯗꯅ ꯃꯥꯡꯊꯣꯛꯈ꯭ꯔꯦ꯫ ꯈꯝꯕꯁꯨ ꯂꯝꯁꯥꯡ ꯆꯠꯄꯒꯤ ꯋꯥꯔꯗꯨꯅ ꯃꯐꯝꯗꯨꯗ ꯄꯣꯊꯥꯔꯦ꯫ ꯃꯥꯂꯪ ꯅꯨꯡꯁꯤꯠ ꯅꯥꯃꯤꯕꯅ ꯎꯊꯛꯇ ꯁꯥꯠꯂꯤꯕ ꯂꯩꯔꯥꯡꯒꯤ ꯂꯩꯅꯝꯕꯨ ꯄꯨꯔꯛꯇꯨꯅ ꯃꯅꯥꯇꯣꯜ ꯇꯝꯅ ꯍꯨꯝꯖꯤꯜꯂꯛꯂꯕꯗ ꯈꯝꯕ ꯐꯝꯂꯝꯕꯗꯒꯤ ꯐꯨꯛ ꯍꯧꯒꯠꯂꯛꯇꯨꯅ ꯂꯩꯔꯥꯡ ꯁꯥꯠꯐꯝ ꯊꯤꯕ ꯍꯧꯔꯛꯂꯦ꯫ ꯂꯩꯅꯝꯅ ꯄꯨꯛꯅꯤꯡ ꯍꯨꯅ ꯅꯨꯡꯁꯤꯔꯕ ꯂꯩꯔꯥꯡ ꯑꯁꯤ ꯍꯦꯛꯂꯒ ꯆꯤꯉꯨ ꯊꯥꯡꯖꯤꯡꯗ ꯀꯠꯂꯕꯗꯤ ꯅꯨꯡꯉꯥꯏꯈ꯭ꯔꯅꯤꯗ ꯈꯜꯂꯗꯨꯅ ꯀꯣꯏꯅ ꯂꯩꯅ ꯆꯠꯇꯨꯅ ꯌꯦꯡꯕꯗ ꯋꯥꯡꯂꯕ ꯄꯥꯃꯦꯜ ꯎꯒꯤ ꯎꯇꯣꯟꯗ ꯁꯥꯠꯂꯤꯕ ꯂꯩꯔꯥꯡ ꯃꯌꯥꯝꯗꯨ ꯎꯕꯗ ꯈꯝꯕ ꯃꯄꯨꯛꯅꯤꯡ ꯅꯨꯡꯉꯥꯏꯔꯗꯨꯅ ꯉꯕꯣꯡ ꯇꯤꯡꯊꯣꯛꯂꯒ ꯎꯇꯣꯟ ꯂꯣꯝꯅ ꯀꯥꯈꯤꯗꯨꯅ ꯐꯖ ꯐꯖꯔꯕ ꯄꯨꯝꯕꯨꯝ ꯁꯥꯠꯄ ꯂꯩꯔꯥꯡ ꯈꯜꯂꯒ ꯍꯦꯛꯊꯔꯛꯂꯦ꯫ ꯃꯗꯨꯅꯁꯨ ꯄꯦꯟꯗꯗꯨꯅ ꯑꯀꯣꯏꯕꯗ ꯁꯥꯠꯂꯤꯕ ꯐꯖꯔꯕ ꯂꯩꯔꯥꯡ ꯃꯈꯜ ꯀꯌꯥꯁꯨ ꯐꯤꯒꯥꯎ ꯊꯟꯅ ꯍꯦꯛꯂꯦ꯫ ꯐꯖꯔꯕ ꯂꯩꯔꯥꯡꯁꯤꯡ ꯑꯗꯨ ꯅꯣꯡꯕꯥꯟꯅ ꯎꯈ꯭ꯔꯕꯗꯤ ꯃꯊ꯭ꯋꯥꯏ ꯅꯨꯡꯉꯥꯏꯔꯣꯏ ꯈꯜꯂꯗꯨꯅ ꯂꯩꯈꯜ ꯅꯥꯏꯅ ꯅꯥꯏꯅ ꯂꯩꯅꯥꯅ ꯌꯣꯝꯗꯨꯅ ꯂꯩ ꯄꯣꯂꯥꯡꯒꯤ ꯃꯈꯥꯗ ꯍꯥꯞꯂꯒ ꯃꯊꯛꯇ ꯎꯌꯨꯡ ꯃꯄꯥꯜ ꯈꯔꯅꯦ, ꯐꯩꯖꯥ ꯃꯄꯥꯜꯅꯦ, ꯎꯔꯦꯜ ꯂꯥꯕꯅꯆꯤꯡꯕ ꯃꯤꯅ ꯄꯥꯝꯅꯗꯕ ꯂꯩꯔꯥꯡꯁꯤꯡꯗꯨ ꯂꯩꯅꯥꯅ ꯌꯣꯝꯁꯤꯟꯗꯨꯅ ꯀꯨꯞꯁꯤꯜꯂꯕ ꯂꯩꯒꯤ ꯄꯣꯂꯥꯡ ꯑꯗꯨ ꯄꯨꯔꯒ ꯈꯝꯕ ꯀꯨꯝꯊꯔꯛꯂꯦ꯫ ꯃꯥꯅ ꯄꯥꯝꯖꯕ ꯃꯊ꯭ꯋꯥꯏꯅ ꯇꯥꯕ ꯐꯖꯔꯕ ꯂꯩꯔꯥꯡ ꯃꯌꯥꯝ ꯍꯦꯛꯄ ꯐꯪꯂꯕꯗ ꯃꯊ꯭ꯋꯥꯏ ꯅꯨꯡꯉꯥꯏꯔꯗꯨꯅ ꯂꯝꯕꯤꯗ ꯈꯝꯕꯅ ꯆꯠꯅ ꯆꯠꯅ ꯃꯖꯥꯏꯕꯦꯝꯃ ꯊꯣꯏꯕꯤ ꯅꯤꯡꯁꯤꯡꯂꯛꯇꯨꯅ ꯏꯁꯩ ꯁꯛꯂꯛꯂꯦ꯫ ꯂꯣꯏꯕꯤ ꯆꯤꯡꯃꯥꯏꯗ ꯁꯥꯠꯄꯤ, ꯆꯤꯡꯂꯥꯏꯕꯛꯀꯤ ꯎ ꯊꯝꯕꯥꯜꯒꯨꯝꯕꯤ, ꯋꯥꯉꯣꯟ ꯇꯝꯄꯥꯛ ꯍꯥꯗꯕꯤ, ꯅꯨꯔꯥ ꯏꯕꯦꯝꯃ ꯊꯝꯕꯥꯜ ꯃꯥꯟꯕꯤ, ꯂꯝꯗꯝ ꯇꯥꯝꯅ ꯂꯩꯍꯧꯔꯕꯤ, ꯁꯥꯅꯧ ꯏꯅꯦ ꯃꯆꯥ ꯅꯨꯡꯁꯤꯕꯤ, ꯊꯣꯏꯕꯤ ꯅꯪꯒꯤ ꯄꯥꯝꯃꯨ ꯆꯦꯡꯂꯧ ꯁꯛꯇꯝ ꯎꯕ ꯐꯪꯗ꯭ꯔꯕꯁꯨ, ꯅꯨꯔꯥꯅ ꯇꯞꯂꯛꯄ ꯅꯨꯡꯁꯤ ꯃꯦꯂꯣꯟ ꯄꯥꯅꯥ ꯈꯨꯗꯞꯇꯤ ꯆꯥꯕ ꯐꯪꯗꯨꯅ ꯄꯥꯈꯪꯒꯤ ꯑꯔꯥꯝ ꯈꯧꯔꯥꯡꯕ ꯀꯣꯛꯆꯔꯦ꯫ ꯁꯥꯅꯧ ꯅꯀꯥꯗ ꯄꯥꯈꯪꯅ ꯍꯥꯏꯅꯤꯡ ꯋꯥꯗꯤ ꯐꯤꯌꯣꯝꯁꯥ ꯏꯀꯥꯏ ꯅꯨꯡꯁꯤ ꯌꯥꯅꯕꯅ ꯍꯥꯏꯗꯣꯛꯄꯗꯤ ꯉꯝꯖꯗꯦ꯫ ꯇꯨꯔꯦꯜ ꯆꯥꯡꯖꯧ ꯄꯥꯅ ꯆꯦꯟꯕ ꯑꯀꯟꯕ ꯏꯆꯦꯜꯒꯨꯝ ꯄꯥꯈꯪ ꯊꯃꯣꯏ ꯂꯀꯥꯗ ꯆꯦꯜꯂꯤꯕ ꯅꯨꯡꯁꯤ ꯏꯆꯦꯜꯁꯦ ꯀꯂꯛ ꯌꯦꯡꯊꯤꯕ ꯄꯜꯅ ꯊꯤꯡꯗꯨꯅ ꯏꯆꯦꯜ ꯂꯦꯞꯀꯗ꯭ꯔꯥ ꯈꯜꯂꯨꯕꯗ ꯄꯥꯈꯪ ꯄꯥꯏꯃ ꯅꯨꯡꯕꯪꯅꯔꯦ, ꯏꯁꯥꯅꯧ ꯅꯨꯡꯁꯤꯕꯤ꯫ ꯈꯝꯕꯅ ꯃꯁꯥꯅꯧ ꯊꯣꯏꯕꯤꯕꯨ ꯊꯥꯗꯨꯅ ꯁꯛꯂꯛꯄ ꯏꯁꯩꯗꯨ ꯇꯥꯕꯗ ꯅꯣꯡꯕꯥꯟ ꯃꯊ꯭ꯋꯥꯏ ꯁꯣꯛꯈ꯭ꯔꯕꯣꯏ ꯃꯈꯣꯏ ꯊꯤꯠꯅ ꯁꯥꯎꯔꯦ꯫ ꯈꯝꯕ ꯀꯨꯝꯂꯛꯄ ꯉꯥꯏꯗꯨꯅ ꯂꯩꯔꯦ꯫ ꯈꯝꯕ ꯂꯥꯛꯄ ꯎꯕꯗ ꯅꯣꯡꯕꯥꯟꯅ ꯃꯅꯥꯛꯇ ꯆꯪꯁꯤꯜꯂꯒ ꯂꯩ ꯍꯥꯞꯂꯤꯕ ꯄꯣꯂꯥꯡ ꯑꯗꯨ ꯍꯥꯡꯇꯣꯛꯇꯨꯅ ꯂꯩꯃꯥꯏ ꯑꯗꯨ ꯌꯦꯡꯕꯗ ꯃꯃꯜ ꯌꯥꯎꯗꯕ ꯂꯝꯍꯥꯡ ꯇꯨꯍꯥꯡ ꯅꯥꯔꯛ ꯃꯣꯡꯁꯣꯡꯗ ꯄꯪꯁꯥꯠ ꯁꯥꯠꯆꯕ ꯃꯤꯅ ꯄꯥꯝꯕꯤꯗꯕ ꯂꯩꯔꯥꯡ ꯃꯌꯥꯝꯗꯨ ꯎꯕꯗ, ꯂꯝꯖꯥ ꯃꯆꯥ ꯅꯪꯅꯕꯨ ꯂꯩꯁꯛ ꯈꯪꯕ ꯍꯧꯅꯕ꯭ꯔꯥ? ꯅꯪꯅ ꯍꯦꯛꯂꯛꯄ ꯂꯩꯁꯤꯡꯁꯤ ꯀꯠꯄꯗ ꯂꯥꯏ ꯑꯃꯠꯇꯅ ꯍꯔꯥꯎꯅ ꯂꯧꯕꯤꯔꯔꯣꯏ꯫ ꯅꯕꯨꯡꯉꯣ ꯑꯩꯒꯤ ꯂꯩꯅ ꯅꯪꯒꯤ ꯂꯩꯗꯒꯤ ꯃꯃꯜ ꯌꯥꯝꯕ ꯐꯖꯅ ꯍꯦꯜꯂꯦ ꯈꯜꯂꯗꯨꯅ ꯅꯣꯡꯕꯥꯟꯗꯨ ꯃꯊ꯭ꯋꯥꯏ ꯅꯨꯡꯉꯥꯏꯔꯦ꯫ ꯋꯥꯗꯤ ꯉꯥꯡꯊꯣꯛꯇꯦ꯫ ꯏꯇꯥꯎ ꯈꯝꯕ, ꯅꯪꯅ ꯆꯤꯡꯗ ꯃꯥꯟꯗ ꯂꯝꯍꯥꯡ ꯇꯨꯍꯥꯡꯗ ꯆꯠꯄꯗ ꯇꯝꯄꯥꯛ ꯌꯨꯝꯗ ꯂꯩꯍꯧꯕꯤ ꯋꯥꯉꯣꯟ ꯅꯤꯡꯊꯧꯒꯤ ꯃꯃꯣꯝꯂꯣꯏ ꯑꯃꯠꯇ ꯄꯣꯛꯄꯤ ꯃꯖꯥꯏꯕꯦꯝꯃ ꯊꯥꯗꯣꯏ ꯊꯣꯏꯕꯤꯕꯨ ꯃꯤꯆꯝ ꯑꯃꯒꯨꯝꯅ ꯀꯣꯂꯣꯏ ꯃꯤꯡꯂꯦꯟ ꯄꯟꯗꯨꯅ ꯏꯁꯩꯗ ꯊꯥꯗꯨꯅ ꯁꯛꯄꯁꯤ ꯆꯨꯝꯗꯦ꯫ ꯀꯦꯒꯦ ꯃꯆꯥ ꯀꯅꯥꯒꯨꯝꯕꯅ ꯇꯥꯗꯨꯅ ꯋꯥꯉꯣꯟ ꯅꯤꯡꯊꯧꯗ ꯇꯝꯂꯨꯔꯕꯗꯤ ꯏꯇꯥꯎ ꯅꯪꯕꯨ ꯀꯔꯤ ꯈꯟꯒꯅꯤ? ꯍꯥꯏꯔꯛꯄ ꯃꯕꯨꯛ ꯐꯠꯇꯕ ꯅꯣꯡꯕꯥꯟꯒꯤ ꯋꯥꯗꯨ ꯇꯥꯕꯗ ꯈꯝꯕ ꯅꯨꯡꯁꯥ ꯊꯤꯔꯛꯂꯦ꯫ ꯄꯥꯏꯔꯛꯀꯤ ꯂꯧꯁꯤꯡ ꯂꯥꯛꯇꯨꯅ, "ꯀꯔꯤ ꯋꯥꯅꯣꯗ ꯏꯇꯥꯎꯅ ꯇꯥꯛꯄꯤꯔꯤꯕꯗꯣ? ꯏꯇꯥꯎꯅ ꯇꯥꯕ ꯑꯣꯟꯅꯕ ꯑꯣꯏꯔꯤꯅꯤ꯫ ꯑꯩꯗꯤ ꯃꯖꯥꯏꯕꯦꯝꯃ ꯊꯣꯏꯕꯤꯕꯨ ꯊꯥꯗꯨꯅ ꯏꯁꯩ ꯁꯛꯇꯦ꯫ ꯑꯩꯅ ꯊꯥꯗꯨꯅ ꯍꯧꯖꯤꯛ ꯁꯛꯈꯤꯕ ꯏꯁꯩꯗꯨꯗꯤ ꯃꯣꯏꯔꯥꯡꯒꯤ ꯇꯣꯏꯕꯤ ꯂꯩꯃꯕꯨꯅꯤ꯫ ꯃꯥꯒ ꯑꯩꯒ ꯑꯉꯥꯡ ꯑꯣꯏꯔꯤꯉꯩꯗ ꯅꯨꯡꯁꯤꯅꯔꯛꯄꯅꯤ꯫ ꯀꯥꯎꯕ ꯉꯝꯗꯗꯨꯅ ꯅꯤꯡꯁꯤꯡꯕꯅꯤ꯫" ꯈꯨꯝꯂꯛꯄ ꯈꯝꯕꯒꯤ ꯋꯥꯗꯨ ꯊꯥꯖꯔꯗꯨꯅ ꯅꯣꯡꯕꯥꯟꯗꯨ ꯍꯔꯥꯎꯔꯦ꯫ "ꯏꯇꯥꯎꯒꯤꯅ ꯇꯣꯏꯕꯤ, ꯅꯣꯡꯕꯥꯟ ꯑꯩꯒꯤꯅ ꯊꯣꯏꯕꯤ, ꯁꯔꯤꯁꯣ, ꯀꯣꯂꯣꯏ ꯃꯤꯡꯂꯦꯟ ꯑꯅꯤꯁꯤ ꯑꯣꯟꯊꯣꯛꯅ ꯃꯥꯟꯅꯈ꯭ꯔꯦꯗ꯫ ꯃꯇꯥ ꯁꯥꯟꯅꯍꯟꯁꯤ ꯏꯇꯥꯎ," ꯍꯥꯏꯔꯛꯂꯦ ꯅꯣꯡꯕꯥꯟꯗꯣ꯫ "ꯄꯥꯊꯧ ꯇꯣꯏꯕꯤ ꯃꯇꯩꯕꯨ" ꯍꯥꯏꯅ ꯅꯣꯡꯕꯥꯟꯅ ꯀꯧꯔꯛꯄꯗ ꯈꯝꯕꯅ "ꯄꯥꯊꯧ ꯊꯣꯏꯕꯤ ꯃꯇꯩꯕꯨ" ꯈꯨꯝꯂꯛꯄ ꯈꯝꯕꯒꯤ ꯄꯥꯎꯈꯨꯝ ꯇꯥꯕꯗ ꯅꯣꯡꯕꯥꯟꯗꯨ ꯃꯊ꯭ꯋꯥꯏ ꯇꯥꯅ ꯐꯥꯛ ꯐꯥꯛ ꯅꯣꯛꯆꯩ꯫ ꯅꯣꯡꯕꯥꯟꯅ, "ꯏꯇꯥꯎ ꯏꯕꯨꯡꯉꯣ, ꯄꯦꯟꯍꯧꯗ꯭ꯔꯦ, ꯑꯃꯨꯛꯇꯒ ꯍꯟꯅ ꯀꯧꯕꯤꯌꯨ" ꯍꯥꯏꯕꯗ ꯈꯝꯕꯅ, "ꯏꯇꯥꯎ ꯊꯣꯏꯕꯤ ꯃꯇꯩꯕꯨ" ꯍꯥꯏꯅ ꯀꯧꯕꯗ ꯅꯣꯡꯕꯥꯟꯗꯣ ꯃꯊ꯭ꯋꯥꯏ ꯅꯨꯡꯉꯥꯏꯃꯟꯈ꯭ꯔꯗꯨꯅ ꯃꯈꯣꯜ ꯁꯦꯝꯂꯒ "ꯍꯥꯎ" ꯍꯥꯏꯅ ꯆꯤꯡꯅ ꯈꯨꯝꯖꯩ꯫ ꯃꯥꯒꯤ ꯄꯥꯎꯈꯨꯝꯗꯨ ꯇꯥꯕꯗ ꯈꯝꯕ ꯅꯣꯛꯏ꯫ ꯑꯁꯨꯝꯅ ꯉꯥꯏꯍꯥꯛ ꯍꯔꯥꯎ ꯅꯨꯡꯉꯥꯏꯅꯅ ꯅꯣꯛꯃꯤꯟꯅꯔꯒ ꯄꯥꯊꯧ ꯃꯔꯨꯞꯆꯥ ꯑꯅꯤꯗꯣ ꯃꯥꯅ ꯃꯥꯅ ꯍꯦꯛꯂꯛꯄ ꯂꯩ ꯄꯣꯂꯥꯡ ꯑꯗꯨ ꯄꯨꯔꯒ ꯂꯣꯏꯕꯤ ꯆꯤꯡꯈꯥ ꯇꯝꯅ ꯀꯨꯝꯊꯔꯛꯂꯦ꯫ ꯇꯝꯄꯥꯛ ꯇꯥꯔꯕꯗ ꯀꯣꯂꯣꯏ ꯇꯨꯔꯦꯜꯒꯤ ꯇꯣꯔꯕꯥꯟ ꯍꯤꯗꯦꯟ ꯃꯇꯥ ꯐꯥꯕꯗ ꯂꯩ ꯄꯣꯂꯥꯡ ꯊꯥꯔꯒ ꯏꯇꯥꯎ 10 ꯆꯥꯛ ꯆꯥꯈꯤꯁꯤ ꯍꯥꯏꯅ ꯅꯣꯡꯕꯥꯟꯅ 10 ꯆꯥꯛ ꯆꯌꯣꯝ ꯊꯣꯛꯂꯦ꯫ ꯈꯝꯕꯁꯨ ꯂꯩ ꯄꯣꯂꯥꯡ ꯊꯥꯔꯒ 10 ꯆꯌꯣꯝ ꯊꯣꯛꯇꯨꯅ ꯆꯥꯒꯗꯕꯒꯤ ꯊꯧꯔꯥꯡꯂꯦ꯫ ꯂꯝꯖꯥꯒꯤ 10 ꯆꯌꯣꯝꯗꯨ ꯃꯆꯦꯝ ꯂꯥꯏꯔꯕꯤꯅ ꯇꯨꯃꯥꯏ ꯐꯧꯒꯥꯛꯀꯤ ꯆꯦꯡꯅ ꯊꯣꯡꯕ 10 ꯆꯥꯛ, ꯄꯦꯔꯨꯛ ꯌꯦꯂꯥꯡꯅ ꯊꯣꯡꯕ ꯌꯦꯟꯁꯥꯡ ꯑꯣꯏꯕꯅ ꯍꯥꯎꯔꯝꯂꯣꯏ꯫ ꯑꯩꯒꯤꯗꯤ ꯇꯥꯂꯣꯏ ꯃꯉꯥꯅ ꯌꯦꯟꯁꯥꯡ ꯃꯊꯦꯜ ꯂꯥꯡꯗꯨꯅ ꯊꯣꯡꯂꯒ ꯌꯣꯝꯕ 10 ꯆꯥꯌꯣꯝꯗꯨ ꯎꯔꯒ ꯆꯥꯅꯤꯡꯗꯨꯅ ꯈꯝꯕ ꯆꯥꯒꯦ ꯍꯥꯏꯔꯛꯂꯕꯗꯤ ꯄꯤꯖꯗꯕꯁꯨ ꯐꯖꯗ, ꯄꯤꯖꯔꯦ, ꯄꯨꯛ ꯊꯟꯗꯗꯨꯅ ꯇꯣꯛꯀꯅꯤ꯫ ꯑꯗꯨꯅ ꯈꯝꯕꯕꯨ ꯈꯔ ꯂꯥꯞꯅ ꯇꯥꯟꯊꯣꯛꯈꯤꯒꯦ ꯈꯜꯂꯗꯨꯅ ꯄꯨꯛꯆꯦꯜ ꯐꯠꯇ꯭ꯔꯕ ꯅꯣꯡꯕꯥꯟꯅ ꯈꯝꯕ ꯌꯦꯡꯂꯒ, "ꯏꯇꯥꯎ ꯈꯝꯕ, ꯍꯤꯗꯦꯟ ꯑꯁꯤꯗꯤ ꯑꯩꯒꯤꯅꯤ꯫ ꯊꯥꯏꯅꯗꯒꯤ ꯏꯄꯥ ꯏꯄꯨꯅ 10 ꯆꯥꯌꯣꯝ ꯊꯣꯛꯇꯨꯅ ꯆꯥꯅꯕ ꯃꯐꯝꯅꯤ꯫ ꯈꯨꯃꯟ ꯅꯪꯒꯤ 10 ꯆꯥꯕ ꯌꯥꯕ ꯍꯤꯗꯦꯟꯗꯤ ꯃꯈꯥ ꯄꯥꯡꯅ ꯂꯩꯕꯅꯤ" ꯍꯥꯏꯔꯛꯂꯦ꯫ ꯃꯇꯥꯎ ꯅꯣꯡꯕꯥꯟꯒꯤ ꯋꯥꯗꯨ ꯇꯥꯕꯗ ꯈꯝꯕ ꯏꯀꯥꯏꯗꯨꯅ ꯃꯈꯥ ꯄꯥꯡꯅ ꯂꯧ ꯐꯩꯗꯣꯝ ꯑꯃꯔꯣꯝ ꯆꯠꯊꯔꯒ ꯍꯤꯗꯦꯟ ꯃꯇꯥ ꯐꯕ ꯌꯦꯡꯂꯒ ꯐꯝꯗꯨꯅ ꯆꯥꯒꯗꯕꯒꯤ 10 ꯆꯥꯌꯣꯝꯗꯨ ꯊꯣꯛꯂꯦ꯫ ꯆꯪꯕꯤ ꯂꯥꯅ ꯂꯥꯔꯣꯟ ꯅꯥꯏꯅ ꯌꯣꯝꯈ꯭ꯔꯕ 10 ꯆꯥꯌꯣꯝ ꯑꯗꯨ ꯃꯊꯪ ꯃꯊꯪ ꯍꯥꯏꯗꯣꯛꯄꯗ ꯃꯌꯣꯝ ꯅꯥꯏꯅ ꯇꯣꯉꯥꯟ ꯇꯣꯉꯥꯟ ꯌꯣꯝꯗꯨꯅ ꯍꯥꯞꯂꯝꯕ ꯌꯦꯟꯁꯥꯡ ꯃꯊꯦꯜ ꯃꯌꯥꯝꯗꯨ ꯑꯃꯃꯝꯇ ꯑꯣꯏꯅ ꯂꯧꯊꯣꯛꯂꯦ꯫ ꯄꯣꯛꯉꯩꯗꯒꯤ ꯑꯃꯨꯛꯇ ꯎꯈꯤꯗ꯭ꯔꯤꯕ ꯌꯦꯟꯁꯥꯡ ꯃꯊꯦꯜ ꯃꯌꯥꯝꯗꯨ ꯎꯕꯗ ꯈꯝꯕꯗꯤ ꯉꯛꯄꯗ ꯊꯦꯡꯈ꯭ꯔꯦ꯫ ꯂꯥꯇꯣꯟ ꯑꯄꯥꯛꯄꯗꯨ ꯇꯤꯡꯊꯣꯛꯂꯒ ꯃꯌꯥꯏꯗ ꯆꯥꯛ ꯊꯝꯂꯦ꯫ ꯆꯥꯛꯀꯤ ꯑꯀꯣꯏꯕꯗ ꯌꯦꯟꯁꯥꯡ ꯃꯊꯦꯜ ꯃꯌꯥꯝꯗꯨ ꯃꯐꯝ ꯆꯥꯅ ꯆꯥꯅ ꯊꯝꯂꯒ ꯈꯝꯕꯅ ꯈꯣꯡꯒ꯭ꯔꯥꯏ ꯆꯟꯗꯨꯅ ꯆꯥꯕ ꯍꯧꯔꯛꯂꯦ꯫ ꯌꯦꯟꯁꯥꯡꯒꯤ ꯅꯨꯡꯁꯤꯔꯕ ꯃꯅꯝꯗꯣ ꯃꯥꯂꯪ ꯅꯨꯡꯁꯤꯠꯅ ꯍꯨꯝꯈꯤꯗꯨꯅ ꯅꯣꯡꯕꯥꯟꯒꯤ ꯃꯅꯥꯇꯣꯟꯗ ꯌꯩꯔꯨꯕꯗ ꯃꯇꯨ ꯆꯨꯡꯏ꯫ "ꯀꯗꯣꯝꯗꯒꯤ ꯃꯅꯝꯅꯣ? ꯑꯣꯟꯊꯣꯛꯅ ꯅꯨꯡꯁꯤꯈ꯭ꯔꯦꯗ" ꯍꯥꯏꯅ ꯀꯣꯏꯅ ꯂꯩꯗꯨꯅ ꯌꯦꯡꯂꯛꯄꯗ ꯈꯝꯕꯅ ꯈꯣꯡꯒ꯭ꯔꯥꯏ ꯆꯟꯗꯨꯅ ꯆꯥꯔꯤꯕꯗꯨ ꯂꯥꯞꯅ ꯎꯔꯦ꯫ ꯃꯇꯥꯎ ꯈꯝꯕꯒꯤ ꯆꯥꯛ ꯑꯦꯟꯁꯥꯡꯒꯤ ꯃꯅꯝꯂ ꯌꯦꯡꯂꯨꯒꯦ ꯈꯜꯂꯗꯨꯅ ꯅꯣꯡꯕꯥꯅ ꯃꯥꯒꯤ ꯆꯥꯛꯂꯨꯛ ꯃꯌꯣꯝꯗꯨ ꯄꯨꯔꯒ ꯈꯝꯕꯒꯤ ꯃꯅꯥꯛ ꯇꯥꯅ ꯂꯥꯛꯂꯦ꯫ ꯅꯣꯏꯅꯤꯡ ꯆꯦꯡ ꯃꯆꯪꯅ ꯊꯣꯡꯂꯕ ꯍꯨꯏꯌꯥ ꯃꯥꯟꯕ ꯆꯥꯛꯅ ꯃꯌꯥꯏꯗ ꯊꯝꯂꯒ ꯑꯀꯣꯏꯕꯗ ꯂꯩꯔꯤꯕ ꯑꯦꯟꯁꯥꯡ ꯃꯊꯦꯜ ꯃꯌꯥꯝꯗꯨ ꯎꯕꯗ ꯅꯣꯡꯕꯥꯟ ꯆꯥꯅꯤꯡꯕꯅ ꯃꯇꯤꯜ ꯌꯣꯠꯂꯦ꯫ "ꯏꯇꯥꯎ ꯏꯕꯨꯡꯉꯣ, ꯆꯥꯕꯤꯌꯨ, ꯇꯞꯅ ꯍꯥꯎꯅ ꯆꯥꯕꯤꯌꯨ꯫ ꯑꯩꯁꯨ ꯏꯇꯣꯝꯇ ꯆꯥꯕ ꯅꯨꯡꯉꯥꯏꯇꯗꯨꯅ ꯏꯇꯥꯎꯒꯤ ꯅꯥꯛꯇ ꯆꯥꯃꯤꯟꯅꯒꯦ ꯂꯥꯛꯂꯤꯕꯅꯤ" ꯍꯥꯏꯔꯛꯄ ꯅꯣꯡꯕꯥꯟꯒꯤ ꯋꯥꯗꯨ ꯇꯥꯕꯗ ꯏꯆꯦꯝ ꯂꯥꯏꯔꯕꯤꯅ ꯃꯧꯄ꯭ꯋꯥ ꯑꯩꯕꯨ ꯄꯤꯖꯅꯤꯡꯗꯨꯅ ꯌꯣꯝꯂꯛꯄ ꯆꯥꯛꯀꯤ ꯆꯌꯣꯝꯅꯤ, ꯌꯦꯟꯁꯥꯡꯅꯤ ꯍꯥꯏꯅ ꯈꯝꯕꯗꯨ ꯆꯥꯕꯗꯤ ꯂꯦꯞꯂꯝꯗꯦ꯫ "ꯏꯇꯥꯎꯅ ꯆꯥꯔꯤꯕ ꯑꯦꯟꯁꯥꯡꯗꯨ ꯑꯩꯁꯨ ꯃꯍꯥꯎ ꯈꯖꯤꯛꯇꯪ ꯇꯪꯅꯤꯡꯕꯅꯤ, ꯑꯗꯨꯕꯨ ꯆꯥꯎ ꯍꯥꯏꯗꯕ ꯑꯁꯤꯗ ꯆꯪꯁꯤꯟꯗꯨꯅ ꯆꯥꯕ ꯉꯝꯗ꯭ꯔꯦ" ꯍꯥꯏꯔꯛꯂꯤ꯫ ꯅꯣꯡꯕꯥꯟꯒꯤ ꯆꯥꯅꯤꯡꯕ ꯃꯇꯧ ꯎꯕꯗ ꯈꯝꯕꯁꯨ ꯄꯤꯖꯔꯔꯣꯏ ꯈꯜꯂꯛꯂꯦ꯫ "ꯀꯔꯤ ꯋꯥꯅꯣ ꯏꯇꯥꯎ? ꯑꯩꯒꯤ ꯂꯨꯈꯥꯛꯄꯨ ꯏꯇꯥꯎꯅ ꯀꯔꯝꯅ ꯆꯥꯒꯅꯤ? ꯏꯇꯥꯎꯗꯤ ꯁꯥꯒꯩ ꯅꯥꯇꯩ ꯑꯆꯧꯕ ꯃꯆꯥꯅꯤ" ꯈꯨꯝꯂꯛꯄ ꯈꯝꯕꯒꯤ ꯋꯥꯗꯨ ꯊꯠꯇꯨꯅ, "ꯏꯇꯥꯎꯅ ꯈꯜꯂꯤꯕ ꯋꯥꯈꯜꯗꯣ ꯂꯥꯜꯂꯦ꯫ ꯇꯤꯟꯅꯕ ꯃꯔꯨꯞ ꯃꯄꯥꯡꯗꯤ ꯅꯪꯅ ꯆꯥꯕꯁꯨ ꯑꯩꯁꯨ ꯆꯥꯕ, ꯑꯩꯅ ꯆꯥꯕꯗꯁꯨ ꯅꯪꯅ ꯆꯥꯕꯗ ꯍꯪꯒꯣꯏꯅꯔꯣꯏꯗꯕꯅꯤ" ꯍꯥꯏꯗꯨꯅ ꯏꯀꯥꯏꯕ ꯈꯪꯗ꯭ꯔꯕ ꯅꯣꯡꯕꯥꯟꯗꯣ ꯈꯝꯕꯒꯤ ꯃꯅꯥꯛꯇ ꯆꯪꯁꯤꯜꯂꯛꯇꯨꯅ ꯆꯥꯛꯂꯨꯛꯇꯒꯤ ꯆꯥꯛꯈꯣꯝ ꯆꯥꯎꯅ ꯂꯧꯗꯨꯅ ꯆꯥꯕ ꯍꯧꯔꯛꯂꯦ꯫ ꯌꯦꯟꯁꯥꯡ ꯃꯌꯥꯝꯗꯨ ꯃꯊꯪ ꯃꯊꯪ ꯂꯧꯗꯨꯅ ꯆꯥꯕꯗ ꯍꯥꯎꯃꯟꯈ꯭ꯔꯗꯨꯅ ꯃꯌꯥꯗꯒꯤ ꯃꯈꯨꯠ ꯁꯠꯇꯣꯛꯄ ꯅꯪꯗ꯭ꯔꯦ꯫ ꯅꯣꯡꯕꯥꯟꯅ ꯌꯦꯟꯁꯥꯡ ꯃꯊꯦꯜ ꯃꯌꯥꯝꯒꯤ ꯃꯃꯤꯡ ꯃꯊꯪ ꯃꯊꯪ ꯍꯪꯂꯛꯂꯕꯗ ꯈꯝꯕꯅ ꯑꯃꯃꯝꯇ ꯑꯣꯏꯅ ꯍꯥꯏꯔꯛꯏ, "ꯃꯁꯤꯅ ꯂꯦꯡꯉꯗꯥꯛꯀꯤ ꯁꯔꯦꯡꯅ ꯇꯣꯏꯅ ꯊꯣꯡꯕꯅꯤ꯫ ꯃꯁꯤꯃꯅ ꯏꯔꯦꯡꯈꯣꯡꯒꯤ ꯄꯦꯡꯕꯥ ꯑꯇꯥꯎꯕꯅꯤ꯫ ꯃꯊꯪ ꯑꯁꯤꯅ ꯈꯨꯂꯥꯛꯄꯥꯠꯀꯤ ꯉꯥꯇꯣꯟꯒ ꯃꯥꯏꯔꯦꯟꯒ ꯊꯣꯡꯕꯅꯤ꯫ ꯃꯁꯤꯅ ꯍꯩꯀꯛꯈꯣꯡꯒꯤ ꯉꯥꯀ꯭ꯔꯥꯒ ꯁꯣꯏꯕꯨꯝꯒ ꯊꯣꯡꯕ ꯃꯊꯦꯜꯅꯤ꯫ ꯆꯥꯛꯂꯨꯛ ꯃꯄꯥꯟꯗꯒꯤ ꯑꯁꯤꯅ ꯇ꯭ꯔꯣꯡꯂꯥꯎꯕꯤꯒꯤ ꯉꯥꯛꯆꯧꯅ ꯊꯥꯎꯗ ꯇꯥꯎꯕꯅꯤ꯫" ꯑꯁꯨꯝꯅ ꯌꯦꯟꯁꯥꯡ ꯃꯌꯥꯝꯒꯤ ꯃꯃꯤꯡꯗꯨ ꯃꯊꯪ ꯃꯊꯪ ꯊꯥꯔꯛꯄꯗ ꯅꯣꯡꯕꯥꯟ ꯃꯈꯣꯏꯗꯧ ꯊꯤꯠꯅ ꯁꯥꯎꯅꯤꯡꯂꯦ꯫ "ꯏꯄꯥꯅ ꯈꯗ꯭ꯔꯥꯛꯄ ꯑꯣꯏꯗꯨꯅ ꯋꯥꯠꯇ ꯄꯥꯗꯕ ꯅꯣꯡꯕꯥꯟ ꯑꯩ ꯐꯥꯎꯕꯅ ꯑꯁꯤꯒꯨꯝꯕ ꯃꯈꯜ ꯃꯊꯦꯜ ꯁꯨꯕ ꯌꯦꯟꯁꯥꯡ ꯃꯌꯥꯝꯁꯤ ꯑꯃꯨꯛꯇ ꯆꯥꯕ ꯐꯪꯗ꯭ꯔꯤ꯫ ꯂꯥꯏꯔꯕ ꯂꯝꯖꯥꯒꯤ ꯆꯥꯛ ꯌꯦꯟꯁꯥꯡ ꯑꯁꯤ ꯁꯣꯏꯗꯅ ꯂꯩꯃ ꯅꯤꯡꯊꯧꯀꯣꯟꯒꯤ ꯆꯥꯛ ꯌꯦꯟꯁꯥꯡ ꯑꯣꯏꯔꯝꯒꯅꯤ" ꯃꯄꯨꯛꯅꯤꯡꯗ ꯆꯤꯡꯅꯗꯨꯅ, "ꯏꯇꯥꯎ ꯈꯝꯕ, ꯅꯪꯅ ꯉꯁꯤ ꯆꯥꯔꯤꯕ ꯆꯥꯛ ꯌꯦꯟꯁꯥꯡ ꯑꯁꯤꯗꯤ ꯑꯔꯥꯝ ꯑꯩꯈꯣꯏꯒꯤ ꯃꯥꯟꯗꯦ꯫ ꯂꯩꯃ ꯅꯤꯡꯊꯧꯀꯣꯟꯒꯤ ꯃꯥꯜꯂꯤ꯫ ꯍꯥꯏꯔꯛꯂꯕꯗ ꯃꯥꯅꯤ ꯏꯇꯥꯎ ꯈꯨꯝꯂꯛꯏ ꯈꯝꯕꯁꯨ ꯊꯧꯅꯥ ꯐꯅ꯫ ꯑꯩꯅ ꯅꯍꯥꯜ ꯃꯈꯩ ꯆꯤꯡꯅꯔꯝꯕꯗꯨ ꯉꯁꯤꯗꯤ ꯇꯁꯦꯡꯅ ꯈꯪꯂꯦꯗꯅ꯫ ꯋꯥꯉꯨ ꯅꯤꯡꯊꯧꯒꯤ ꯇꯔꯥ ꯆꯦꯡꯒꯩꯗꯒꯤ ꯆꯦꯡ ꯃꯥꯡꯉꯤ, ꯂꯦꯝꯂꯩ ꯉꯥꯌꯣꯛ ꯆꯐꯨꯗꯒꯤ ꯉꯥ ꯃꯥꯡꯉꯤ ꯉꯥꯡꯅꯕꯗꯨꯗꯤ ꯏꯇꯥꯎ, ꯅꯪꯅ ꯅꯌꯨꯝꯗ ꯍꯣꯟ ꯍꯣꯟꯗꯨꯅ ꯆꯥꯕꯁꯤꯅꯅꯤꯗꯅ, ꯍꯥꯏꯗꯣꯔꯛꯂꯦ ꯅꯣꯡꯕꯥꯟꯅ꯫ ꯃꯕꯨꯛ ꯐꯠꯇꯕ ꯅꯣꯡꯕꯥꯟꯒꯤ ꯋꯥꯗꯨ ꯇꯥꯕꯗ ꯈꯝꯕ ꯅꯨꯡꯁꯥ ꯊꯤꯔꯗꯨꯅ ꯁꯦꯝ ꯁꯥꯗꯨꯅ ꯑꯃꯨꯛ ꯈꯨꯝꯂꯛꯏ꯫ ꯏꯇꯥꯎꯕꯨ, ꯉꯁꯤꯒꯤ ꯆꯥꯛ ꯑꯦꯟꯁꯥꯡ ꯑꯁꯤ ꯏꯆꯦꯝ ꯂꯥꯏꯔꯕꯤ ꯈꯝꯅꯨꯅ ꯊꯣꯡꯕ ꯅꯠꯇꯦ꯫ ꯉꯔꯥꯡ ꯃꯣꯏꯔꯥꯡꯒꯤ ꯆꯅꯨ ꯅꯤꯉꯣꯜ ꯃꯌꯥꯝ ꯆꯥꯛ ꯆꯥꯅꯩ, ꯏꯆꯦꯝꯁꯨ ꯌꯥꯎꯏ꯫ ꯃꯌꯥꯝꯒꯤ ꯑꯔꯦꯝꯕ ꯆꯥꯛ ꯑꯦꯟꯁꯥꯡ ꯑꯗꯨ ꯏꯆꯦꯝꯅ ꯃꯧꯄ꯭ꯋꯥ ꯑꯩꯒꯤ ꯆꯥꯅꯕ ꯄꯨꯔꯛꯏ꯫ ꯑꯩꯅ ꯂꯩ ꯍꯦꯛꯄ ꯆꯠꯀꯅꯤ ꯍꯥꯏꯕꯗꯨꯗ ꯊꯣꯡꯅꯤꯡꯉꯥꯏ ꯆꯦꯡ ꯑꯦꯟꯁꯥꯡ ꯂꯩꯇꯗꯨꯅ ꯉꯔꯥꯡꯒꯤ ꯑꯔꯦꯝꯕ ꯆꯥꯛ ꯑꯦꯟꯁꯥꯡ ꯑꯗꯨ ꯏꯆꯦꯝꯅ ꯆꯌꯣꯝ ꯌꯣꯝꯂꯒ ꯄꯤꯔꯛꯄꯅꯤ꯫ ꯈꯝꯕꯒꯤ ꯃꯔꯤꯛ ꯆꯨꯝꯕ ꯋꯥꯗꯨ ꯇꯥꯔꯕꯁꯨ ꯅꯣꯡꯕꯥꯟ ꯊꯥꯖꯕ ꯉꯝꯈꯤꯗꯦ꯫ ꯂꯣꯏꯖꯥ ꯅꯤꯉꯣꯜ ꯂꯥꯛꯄꯗ ꯍꯪꯒꯦ, ꯀꯔꯤꯒꯨꯝꯕ ꯑꯁꯦꯡꯕ ꯑꯣꯏꯔꯝꯂꯒꯗꯤ ꯐꯩ, ꯅꯠꯇꯗꯨꯅ ꯊꯣꯏꯕꯤꯅ ꯂꯥꯡꯕ ꯆꯥꯛ ꯑꯦꯟꯁꯥꯡ ꯑꯣꯏꯔꯝꯂꯕꯗꯤ ꯋꯥꯉꯣ ꯅꯤꯡꯊꯧꯗ ꯍꯪꯒꯠꯂꯒ ꯀꯦꯒꯦ ꯋꯥꯊꯣꯛ ꯑꯣꯏꯍꯟꯒꯦ ꯈꯜꯂꯛꯂꯦ ꯃꯕꯨꯛ ꯐꯠꯇꯕ ꯅꯣꯡꯕꯥꯟꯗꯣ꯫ ꯑꯁꯤꯗꯒꯤ ꯈꯝꯕ ꯅꯣꯡꯕꯥꯟ ꯑꯅꯤꯗꯣ ꯋꯥꯔꯤ ꯁꯥꯗꯨꯅ ꯂꯥꯛꯄꯅ ꯃꯌꯨꯝ ꯃꯌꯨꯝ ꯌꯧꯅꯈꯤ꯫ ꯀꯣꯏꯔꯧ ꯅꯥꯔꯜ ꯋꯥꯔꯛꯄ ꯅꯨꯃꯤꯗꯥꯡ ꯋꯥꯏꯔꯝꯒꯤ ꯃꯇꯝꯗ ꯃꯖꯥꯏꯕꯦꯝꯃ ꯊꯣꯏꯕꯤꯅ ꯁꯦꯅꯨꯒ ꯂꯣꯏꯅꯅ ꯂꯥꯏꯔꯁꯪꯗ ꯂꯩꯁꯛ ꯌꯦꯡꯕ ꯂꯥꯛꯏ꯫ ꯏꯃꯨꯡꯗ ꯂꯩꯔꯤꯕ ꯂꯩ ꯄꯣꯂꯥꯡ ꯑꯗꯨ ꯈꯝꯕꯅ ꯂꯧꯊꯣꯛꯎꯔꯒ ꯂꯩꯒꯤ ꯄꯣꯝꯃꯥꯏ ꯍꯥꯡꯗꯣꯛꯇꯨꯅ ꯃꯄꯨ ꯃꯅꯥꯏꯗ ꯌꯦꯡꯍꯟꯕꯗ ꯃꯃꯜ ꯌꯥꯎꯗꯕ ꯐꯖꯗꯕ ꯂꯩ ꯉꯥꯛꯇ ꯄꯣꯂꯥꯡ ꯃꯊꯛꯇ ꯌꯥꯎꯕꯗꯨ ꯎꯕꯗ ꯊꯣꯏꯕꯤ ꯁꯥꯎꯔꯦ꯫ ꯅꯨꯄꯥ ꯑꯃꯅ ꯅꯣꯡ ꯍꯦꯛ ꯉꯥꯟꯕꯗꯒꯤ ꯆꯤꯡꯗ ꯀꯥꯗꯨꯅ ꯂꯩ ꯍꯦꯛꯄꯕꯨ ꯅꯥꯔꯛ ꯁꯤꯡꯂꯛꯇ ꯁꯥꯠꯄ, ꯃꯤꯅ ꯆꯦꯟꯅꯗꯕ ꯑꯁꯤꯒꯨꯝꯕ ꯂꯩꯕꯨ ꯆꯤꯡꯉꯨ ꯊꯥꯡꯖꯤꯡꯗ ꯀꯠꯄ ꯍꯧꯅꯕ꯭ꯔꯥ? ꯑꯉꯣꯝ ꯅꯣꯡꯕꯥꯅ ꯐꯖꯕ ꯃꯃꯜ ꯅꯥꯏꯕ ꯂꯩ ꯍꯦꯛꯇꯨꯅ ꯊꯥꯡꯖꯤꯡꯗ ꯀꯠꯂꯒ ꯃꯤꯌꯥꯝꯗ ꯌꯦꯜꯂꯒ ꯃꯤꯅ ꯆꯦꯟꯅꯗꯕ ꯃꯃꯜ ꯂꯩꯇꯕ ꯂꯩ ꯑꯁꯤ ꯄꯨꯊꯣꯛꯇꯨꯅ ꯃꯤꯌꯥꯝꯗ ꯌꯦꯟꯒꯗꯕꯒꯤ ꯁꯔꯨꯛꯄꯨꯗꯤ ꯌꯦꯟꯗꯕꯅ ꯍꯦꯟꯅ ꯐꯩ꯫ ꯑꯩꯒꯤ ꯄꯥꯏꯃꯅꯨꯡꯁꯦ ꯑꯣꯟꯊꯣꯛꯅ ꯈꯣꯏꯁꯥꯎ ꯂꯤꯟꯁꯥꯎꯈ꯭ꯔꯦ ꯍꯥꯏꯅ ꯍꯧꯒꯠꯂꯛꯂꯦ꯫ ꯊꯣꯏꯕꯤꯒꯤ ꯃꯇꯧꯗꯨ ꯎꯕꯗ ꯈꯝꯕ ꯃꯥꯁꯨ ꯁꯥꯎꯅꯤꯡꯂꯦ꯫ ꯂꯦꯡꯕꯤꯔꯣ ꯁꯦꯅꯨ ꯃꯖꯥꯏꯕꯦꯝꯃꯒ ꯂꯣꯏꯅꯅ ꯑꯉꯣꯝꯒꯤ ꯌꯨꯝꯗ ꯃꯇꯤꯛ ꯆꯥꯕ ꯅꯣꯡꯕꯥꯅ ꯍꯦꯛꯂꯛꯄ ꯂꯩꯁꯤꯡꯗꯣ ꯄꯔꯦꯡ ꯂꯦꯡꯕꯤꯔꯨꯔꯣ꯫ ꯎꯟꯕꯤ ꯄꯨꯛꯅꯤꯡ ꯈꯣꯏꯗꯥꯅ ꯅꯣꯡꯕꯥꯟ ꯅꯣꯡꯕꯥꯟ ꯁꯣꯟꯕꯗꯨ ꯇꯥꯖꯅꯤꯡꯗꯦ ꯂꯥꯏꯔꯕꯒꯤ ꯅꯥꯀꯣꯡꯗ꯫ ꯈꯨꯟꯊꯛꯀꯤ ꯆꯅꯨ ꯅꯤꯉꯣꯜ ꯏꯆꯜ ꯏꯆꯦ ꯋꯥꯠꯇꯦ꯫ ꯃꯈꯣꯏꯅ ꯂꯥꯛꯇꯨꯅ ꯂꯩ ꯃꯌꯥꯝꯁꯤ ꯈꯟꯗꯣꯛꯆꯔꯅꯤ" ꯍꯥꯏꯔꯝꯂꯒ ꯈꯝꯕ ꯁꯥꯎꯔꯪꯅꯅ ꯏꯃꯨꯡꯗ ꯆꯪꯈꯤ꯫ ꯈꯝꯅꯨ ꯃꯥꯁꯨ ꯍꯥꯏꯐꯝ ꯇꯧꯐꯝ ꯈꯪꯗꯗꯨꯅ ꯆꯞ ꯂꯦꯞꯇꯨꯅ ꯂꯩꯔꯤ꯫ ꯈꯝꯕꯒꯤ ꯋꯥꯉꯥꯡꯗꯨ ꯇꯥꯕꯗ ꯊꯣꯏꯕꯤꯗꯨ ꯃꯈꯣꯡ ꯊꯥꯡꯗꯨꯅ ꯆꯠꯄ ꯉꯝꯗ꯭ꯔꯦ꯫ ꯃꯃꯥꯡ ꯊꯥꯔꯤꯕꯤ ꯃꯅꯥꯏ ꯁꯦꯅꯨꯒꯤ ꯐꯤꯖꯤ ꯄꯥꯏꯗꯨꯅ ꯌꯥꯅꯔꯦ꯫ ꯃꯕꯦꯝꯃꯒꯤ ꯃꯇꯧꯗꯨ ꯎꯕꯗ ꯃꯤꯇꯤꯛ ꯃꯤꯔꯧ ꯈꯪꯕꯤ ꯁꯦꯅꯨꯅ, "ꯃꯖꯥꯏꯕꯦꯝꯃ, ꯏꯕꯨꯡꯉꯣꯇꯣꯟꯒꯤ ꯋꯥꯉꯥꯡꯁꯦ ꯃꯔꯧ ꯂꯩ꯫ ꯂꯩꯔꯥꯡꯁꯤꯡꯁꯦ ꯃꯈꯥ ꯌꯧꯅ ꯍꯥꯡꯗꯣꯛꯇꯨꯅ ꯑꯃꯨꯛꯇꯗꯤ ꯌꯦꯡꯈꯤꯁꯤ" ꯍꯥꯏꯔꯛꯄꯗꯨ ꯊꯣꯏꯕꯤ ꯃꯥꯁꯨ ꯃꯄꯨꯛꯅꯤꯡꯗ ꯌꯥꯅꯤꯡꯂꯦ꯫ ꯃꯄꯨ ꯃꯅꯥꯏꯗꯣ ꯃꯃꯥꯏ ꯂꯩꯁꯤꯜꯂꯛꯂꯒ ꯆꯪꯁꯤꯜꯂꯛꯇꯨꯅ ꯄꯣꯃꯥꯏ ꯍꯥꯏꯗꯣꯛꯇꯨꯅ ꯂꯩꯔꯥꯡꯁꯤꯡꯗꯨ ꯃꯊꯪ ꯃꯊꯪ ꯍꯥꯏꯗꯣꯛꯇꯨꯅ ꯌꯦꯡꯕꯗ ꯄꯣꯂꯥꯡꯒꯤ ꯃꯌꯥꯏ ꯑꯣꯏꯔꯞꯅ ꯂꯩꯅꯥꯅ ꯅꯤꯡꯊꯤꯅ ꯌꯣꯝꯗꯨꯅ ꯂꯩꯈꯜ ꯅꯥꯏꯅ ꯍꯥꯞꯂꯝꯕ ꯐꯖꯔꯕ ꯃꯃꯜ ꯅꯥꯏꯗ꯭ꯔꯕ ꯄꯣꯝꯁꯥꯠꯅꯕ ꯁꯤꯡꯉꯦꯜ ꯑꯍꯦꯟꯕ ꯂꯩꯅꯝꯅ ꯄꯨꯛꯅꯤꯡ ꯅꯨꯡꯉꯣꯟꯕ ꯐꯖꯕ ꯂꯩꯔꯥꯡꯁꯤꯡ ꯑꯗꯨ ꯎꯕꯗ ꯊꯣꯏꯕꯤ ꯃꯄꯨꯛꯅꯤꯡ ꯄꯦꯜꯂꯕꯣꯏ ꯃꯣꯃꯣꯟ ꯃꯣꯃꯣꯟ ꯅꯣꯛꯆꯔꯦ꯫ ꯈꯝꯕꯒꯤ ꯁꯥꯎꯕꯗꯨ ꯐꯅꯕ, ꯃꯥꯒꯤ ꯏꯀꯥꯏꯕꯁꯨ ꯀꯣꯛꯅꯕ ꯃꯅꯥꯏ ꯁꯦꯅꯨꯗ ꯆꯩꯁꯤꯟꯅꯔꯒꯦ ꯈꯜꯂꯛꯂꯦ꯫ "ꯑꯩ ꯁꯦꯅꯨ ꯑꯄꯪꯕꯤ, ꯀꯨꯝꯒꯤ ꯍꯪꯉꯣꯏ ꯃꯤꯀꯨꯠꯄꯤ, ꯁꯟꯖꯥꯎꯅ ꯉꯥꯃꯣꯟ ꯊꯨꯡꯗꯦ, ꯂꯐꯨꯅ ꯃꯆꯤ ꯀꯥꯗꯦ ꯈꯛ ꯍꯥꯏꯔꯨꯅꯨ꯫ ꯃꯤꯖꯥꯎꯅ ꯂꯨꯕꯁꯦ ꯈꯝ ꯊꯦꯡꯕꯅꯤ꯫ ꯅꯍꯥꯛꯅ ꯍꯥꯏꯕ ꯊꯥꯖꯔꯨꯕꯗꯒꯤ ꯍꯧꯖꯤꯛꯇꯤ ꯑꯩꯁꯨ ꯌꯥꯎꯅ ꯆꯣꯞꯄꯦꯗꯣ" ꯍꯥꯏꯔꯛꯂꯦ꯫ ꯃꯖꯥꯏꯕꯦꯝꯃꯒꯤ ꯌꯥꯋꯥ ꯃꯄꯥꯎꯗꯨ ꯇꯥꯕꯗ ꯁꯦꯅꯨꯁꯨ ꯁꯥꯎꯅꯤꯡꯂꯨꯔꯕꯣꯏ, "ꯈꯪꯖꯗ꯭ꯔꯦꯗ ꯏꯕꯦꯝꯃ, ꯀꯦꯒꯦꯗ ꯑꯄꯪꯕ ꯂꯩꯍꯩꯗ꯭ꯔꯦ" ꯈꯨꯝꯗꯣꯔꯛꯂꯦ꯫ ꯃꯅꯥꯏ ꯁꯦꯅꯨꯗꯨ ꯁꯥꯎꯔꯦ ꯈꯪꯂꯕꯗ ꯊꯣꯏꯕꯤꯅ ꯃꯃꯤꯠ ꯈꯠꯇꯨꯅ ꯊꯦꯝꯖꯤꯜꯂꯤ꯫ ꯁꯦꯅꯨ ꯃꯈꯥ ꯇꯥꯅ ꯁꯥꯎꯕ ꯉꯝꯗ꯭ꯔꯦ꯫ ꯈꯝꯅꯨꯅ ꯍꯦꯛꯂꯛꯄ ꯆꯪꯕꯤ ꯂꯥꯇꯣꯟ ꯑꯄꯥꯛꯄ ꯑꯅꯤ ꯇꯥꯏꯁꯤꯟꯅꯔꯒ ꯊꯥꯗꯨꯅ ꯃꯄꯨ ꯃꯅꯥꯏꯅ ꯂꯩꯁꯛ ꯅꯥꯏꯅ ꯂꯩꯈꯜ ꯀꯥꯏꯗꯅ ꯁꯟꯗꯣꯛꯇꯨꯅ ꯊꯝꯂꯤ꯫ ꯂꯥꯏꯗ ꯀꯠꯀꯗꯕ ꯂꯩꯅ ꯇꯣꯉꯥꯟꯅ, ꯂꯩꯃ ꯅꯤꯡꯊꯧꯗ ꯄꯤꯒꯗꯕ ꯅꯥꯀꯜ ꯑꯃꯗ, ꯑꯉꯝ ꯑꯊꯧ ꯐꯝꯅꯥꯏꯕꯗ ꯄꯤꯒꯗꯕꯅ ꯇꯣꯞꯅ, ꯃꯤꯌꯥꯝꯗ ꯌꯦꯟꯊꯣꯛꯀꯗꯕ ꯇꯣꯞꯅ ꯇꯣꯞꯅ, ꯃꯈꯜ ꯅꯥꯏꯅ ꯃꯆꯥ ꯈꯥꯏꯅ ꯃꯊꯪ ꯃꯅꯥꯎ ꯀꯥꯏꯗꯅ ꯁꯦꯝꯖꯤꯟ ꯁꯥꯖꯤꯟꯗꯨꯅ ꯊꯝꯂꯦ꯫ ꯑꯆꯣꯏꯕ ꯂꯩꯔꯥꯡꯁꯤꯡ ꯑꯗꯨꯁꯨ ꯄꯔꯦꯡ ꯑꯣꯏꯅ ꯂꯦꯡꯁꯤꯜꯂꯦ꯫ ꯈꯝꯕꯅ ꯍꯦꯛꯂꯛꯄ ꯂꯩꯌꯥꯝꯁꯤꯡ ꯑꯗꯨ ꯁꯦꯝ ꯁꯥꯕ ꯂꯣꯏꯔꯕꯗ ꯂꯧꯁꯤꯡ ꯁꯤꯡꯕꯤ ꯊꯣꯏꯕꯤꯅ ꯈꯝꯕꯒꯤ ꯃꯄꯨꯛꯅꯤꯡꯗ ꯆꯤꯡꯅꯔꯤꯕ ꯋꯥꯐꯝꯗꯨ ꯁꯦꯡꯗꯣꯛꯀꯦ ꯈꯜꯂꯗꯨꯅ ꯈꯝꯕꯕꯨ ꯆꯤꯡꯅ ꯌꯦꯡꯂꯒ, "ꯇꯥꯕꯤꯔꯤꯕ꯭ꯔꯥ ꯏꯕꯨꯡꯉꯣꯇꯣꯟ?" ꯍꯌꯦꯡ ꯂꯥꯏꯕꯨꯡ ꯀꯥꯔꯛꯄꯗ ꯏꯕꯨꯡꯉꯣꯇꯣꯟꯅ ꯍꯥꯜꯂꯦ, ꯂꯝꯕꯤꯗ ꯉꯥꯏꯕꯤꯔꯝꯃꯨ, ꯅꯤꯡꯉꯣꯜꯅ ꯍꯥꯜꯂꯦ, ꯉꯥꯏꯖꯔꯝꯒꯦ꯫ ꯀꯦꯒꯦ ꯂꯝꯖꯥꯎꯗ ꯑꯉꯣꯝ ꯅꯣꯡꯒꯥꯟꯒꯤ ꯃꯃꯥꯡꯗ ꯂꯦꯟꯅꯕꯒꯨꯝ ꯆꯠꯃꯤꯟꯅꯁꯤ" ꯍꯥꯏꯔꯛꯂꯦ꯫ ꯃꯖꯥꯏꯕꯦꯝꯃꯒꯤ ꯅꯨꯡꯁꯤ ꯃꯤꯠꯌꯦꯡ ꯎꯕꯗ, ꯃꯋꯥ ꯃꯄꯥꯎꯈꯣꯜ ꯇꯥꯕꯗ, ꯃꯄꯨꯛꯅꯤꯡ ꯅꯨꯡꯁꯤꯅ ꯁꯥꯎꯔꯝꯕ ꯈꯝꯕꯗꯨ ꯁꯥꯎꯅꯤꯡꯂꯝꯕ ꯄꯨꯝꯕ ꯃꯥꯡꯈꯤꯗꯨꯅ ꯅꯨꯡꯉꯥꯏ ꯃꯥꯏꯊꯣꯡ ꯃꯀꯥ ꯂꯥꯝꯖꯔꯦ꯫ ꯃꯆꯦꯝꯒꯤ ꯃꯥꯡ ꯑꯣꯏꯕꯅ ꯃꯇꯤꯛ ꯆꯥꯕ ꯄꯥꯎꯈꯨꯝ ꯄꯤꯕ ꯉꯝꯗ꯭ꯔꯕꯁꯨ ꯊꯃꯣꯏꯅꯨꯡꯗ ꯄꯦꯟꯖꯔꯦ꯫ ꯅꯣꯡꯕꯥꯟꯒ ꯆꯥꯛ ꯌꯦꯟꯁꯥꯡꯒꯤ ꯃꯔꯝꯗ ꯉꯥꯡꯅꯕꯗꯨ ꯃꯖꯥꯏꯕꯦꯝꯃꯗ ꯑꯃꯠꯇ ꯆꯤꯠꯊꯗꯅ ꯇꯝꯃꯦ꯫ ꯅꯤꯡꯉꯣꯜ ꯂꯥꯛꯄ ꯑꯉꯝꯕꯒꯤ ꯃꯐꯝꯗ ꯋꯥ ꯃꯦꯟꯕꯤꯔꯨ ꯍꯥꯏꯖꯔꯛꯂꯕꯗ ꯊꯣꯏꯕꯤ ꯁꯦꯅꯨ ꯑꯅꯤꯅ ꯅꯤꯡꯉꯣꯜ ꯂꯥꯛꯄꯒꯤ ꯃꯌꯨꯝꯗ ꯆꯠꯇꯨꯅ ꯅꯣꯡꯕꯥꯟꯅ ꯍꯪꯂꯒ ꯆꯅꯨ ꯅꯤꯡꯉꯣꯜ ꯃꯌꯥꯝ ꯆꯥꯛ ꯆꯥꯅꯩ ꯈꯨꯝꯕꯤꯌꯨ ꯍꯥꯏꯅ ꯊꯣꯏꯕꯤꯅ ꯆꯦꯛꯁꯤꯟꯅ ꯄꯨꯛꯃꯦꯟ ꯄꯥꯎꯃꯦꯟꯅꯔꯝꯂꯒ ꯃꯄꯨ ꯃꯅꯥꯏ ꯑꯅꯤꯗꯣ ꯇꯝꯄꯥꯛ ꯌꯨꯝꯗ ꯍꯟꯈꯤ꯫ ꯑꯁꯣꯝꯗ ꯅꯣꯡꯕꯥꯟꯅ ꯍꯦꯛꯂꯛꯄ ꯂꯩꯌꯥꯝ ꯑꯗꯨ ꯇꯥꯂꯣꯏ ꯃꯉꯥꯗ ꯆꯦꯛꯁꯤꯟꯅ ꯁꯤꯟꯅꯔꯝꯂꯒ ꯅꯣꯡꯕꯥꯟꯗꯨ ꯁꯒꯣꯜ ꯀꯥꯔꯨꯕ ꯇꯣꯡꯗꯨꯅ ꯅꯤꯡꯉꯣꯜ ꯂꯥꯛꯄ ꯑꯉꯝꯕꯒꯤ ꯃꯌꯨꯝ ꯇꯥꯟꯅ ꯂꯥꯛꯂꯦ꯫ ꯉꯔꯥꯡ ꯆꯅꯨ ꯅꯤꯡꯉꯣꯜ ꯃꯌꯥꯝ ꯑꯉꯝꯕꯒꯤ ꯌꯨꯝꯗ ꯆꯥꯛ ꯆꯥꯅꯩ ꯍꯥꯏꯕꯁꯤꯕꯨ ꯑꯆꯨꯝꯕꯔꯥ ꯍꯪꯂꯛꯂꯕꯗ ꯅꯤꯡꯉꯣꯜ ꯂꯥꯛꯄꯅ ꯆꯨꯝꯃꯤ ꯈꯨꯝꯃꯤ꯫ ꯌꯦꯟꯁꯥꯡ ꯃꯊꯦꯜꯗꯤ ꯀꯔꯤ ꯀꯔꯤꯅꯣ ꯍꯥꯏꯅ ꯅꯣꯡꯕꯥꯟꯅ ꯀꯨꯞꯊꯅ ꯍꯪꯂꯛꯂꯕꯗ ꯅꯤꯡꯉꯣꯜ ꯂꯥꯛꯄꯗꯨ ꯁꯥꯎꯔꯦ꯫ "ꯀꯔꯤ ꯋꯥꯍꯪꯅꯣ ꯀꯣꯡꯌꯥꯝꯕ? ꯃꯣꯏꯔꯥꯡ ꯅꯤꯡꯊꯧꯅ ꯅꯌꯥꯝꯕꯕꯨ ꯑꯦꯟꯁꯥꯡ ꯂꯥꯛꯄ ꯍꯥꯞꯇꯕꯅꯤꯅ ꯑꯍꯥꯎ ꯑꯍꯥꯎꯕ ꯑꯦꯟꯁꯥꯡ ꯃꯌꯥꯝ ꯑꯗꯨꯒꯤ ꯃꯃꯤꯡꯗꯤ ꯈꯪꯍꯧꯗ꯭ꯔꯦ" ꯈꯨꯝꯂꯛꯂꯦ꯫ ꯅꯤꯡꯉꯣꯜ ꯂꯥꯛꯄꯒꯤ ꯄꯥꯎꯈꯨꯝꯗꯣ ꯇꯥꯕꯗ ꯅꯣꯡꯕꯥꯟ ꯋꯥ ꯃꯈꯥ ꯇꯥꯕ ꯉꯝꯗꯅ ꯃꯊ꯭ꯋꯥꯏ ꯅꯨꯡꯉꯥꯏꯇꯅ ꯃꯌꯨꯝꯗ ꯍꯟꯈꯤ꯫ ꯋꯥꯔꯤ ꯑꯁꯤꯒꯤ ꯃꯈꯥ ꯇꯥꯕ ꯁꯔꯨꯛ ꯃꯊꯪꯒꯤ ꯚꯤꯗꯤꯑꯣꯗ ꯁꯣꯏꯗꯅ ꯃꯌꯥꯝꯒꯤꯗꯃꯛ ꯄꯨꯗꯨꯅ ꯂꯥꯛꯆꯒꯦ꯫ ꯅꯧꯔꯤꯕ ꯆꯦꯅꯦꯜ ꯑꯁꯤꯕꯨ ꯅꯨꯡꯁꯤꯕꯤꯗꯨꯅ ꯃꯌꯥꯝꯅ ꯂꯥꯏꯛ, ꯁꯦꯌꯔ ꯑꯃꯗꯤ ꯁꯕꯁꯀ꯭ꯔꯥꯏꯕ ꯇꯧꯁꯤꯟꯕꯤꯔꯝꯃꯨ꯫